ꯂꯥꯏꯔꯦꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯃꯥꯏꯄꯥꯛ ꯄꯤꯖꯅꯨ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯑꯃꯝ ꯑꯉꯥꯟ ꯁꯤꯟꯅꯔꯛꯄ ꯃꯇꯝꯗꯨꯗ ꯂꯩꯁꯅ ꯉꯟꯅ ꯍꯧꯒꯠꯇꯨꯅ ꯃꯧ ꯑꯃ ꯑꯣꯏꯕꯒꯤ ꯂꯝꯁꯤꯠ ꯋꯥꯏꯁꯦꯡ ꯇꯧꯗꯨꯅ ꯂꯩꯔꯝꯃꯤ ꯉꯥꯏꯍꯥꯛꯀꯤ ꯇꯨꯡꯗ ꯃꯅꯦꯝ ꯏꯕꯦꯝꯃ ꯇꯣꯝꯕꯤꯁꯨ ꯍꯧꯒꯠꯂꯛꯂꯝꯃꯤ ꯃꯃꯧꯅ ꯊꯕꯛ ꯏꯪꯈꯥꯡ ꯄꯨꯝꯕ ꯂꯣꯏꯁꯤꯜꯂꯝꯂꯕꯗꯨꯃꯛꯇꯗ ꯉꯥꯡꯕ ꯌꯥꯅꯕ ꯃꯔꯝ ꯍꯦꯛꯇ ꯊꯤꯔꯛꯂꯝꯃꯤ ꯂꯝ ꯇꯩꯔꯤꯅꯤ ꯇꯧꯔꯤꯁꯤꯗꯕꯨ ꯃꯪꯒꯣꯜꯁꯦ ꯊꯨꯡꯅꯕ ꯇꯩꯔꯝꯒꯦ ꯍꯥꯏꯗꯦꯗ ꯑꯁꯤꯒꯤ ꯃꯇꯦꯛꯁꯤ ꯈꯛ ꯇꯩꯕꯗ ꯀꯌꯥꯝ ꯋꯥꯔꯕꯅꯣ ꯈꯪꯗꯦ ꯍꯧꯖꯤꯛ ꯃꯇꯝꯒꯤ ꯑꯉꯥꯡꯈꯩꯁꯤꯅ ꯁꯨꯅꯤꯡꯗꯕꯁꯤꯅ ꯀꯔꯤꯅꯣ ꯑꯩꯈꯣꯏꯅ ꯅꯍꯥ ꯑꯣꯏꯔꯤꯉꯩ ꯃꯧ ꯑꯅꯧꯕꯤꯒ ꯑꯣꯏꯔꯛꯄ ꯃꯇꯝꯗꯨꯗꯗꯤ ꯃꯪꯒꯣꯜꯗꯒꯤ ꯍꯦꯟꯗꯣꯛꯇꯅ ꯁꯨꯃꯥꯡꯁꯤ ꯐꯥꯎꯕ ꯊꯨꯡꯅꯅꯤ ꯇꯩꯔꯛꯂꯤꯕ ꯇꯥꯟꯖꯥꯗꯨꯗ ꯃꯆꯥꯅꯨꯄꯤ ꯃꯇꯧ ꯂꯩꯕꯤꯗꯨ ꯃꯀꯣꯛ ꯃꯔꯨ ꯏꯐꯥ ꯐꯥꯅ ꯍꯛꯀꯥꯝ ꯋꯥ ꯋꯥꯁꯜꯂꯒ ꯊꯣꯛꯂꯛꯇꯨꯅ ꯃꯈ꯭ꯌꯥꯠꯇꯨ ꯈꯔꯦꯛ ꯏꯊꯥꯡ ꯊꯥꯡꯅ 이마 나는제바 ꯅꯪꯒꯤ ꯃꯁꯟꯗꯣ ꯊꯥꯏꯅ ꯑꯕꯣꯛꯅ ꯍꯥꯏꯔꯝꯕꯗꯗꯤ 이마ꯗꯤ ꯂꯨꯍꯣꯡ ꯅꯣꯡꯉꯥꯟꯕꯗ ꯄꯥꯛꯅ ꯇꯩꯈꯤꯕ ꯂꯝꯗꯣ ꯑꯗꯨꯗꯒꯤ ꯑꯃꯨꯛ ꯐꯥꯎꯕ ꯄꯥꯛꯅ ꯆꯥꯎꯅ ꯇꯩꯈꯤꯗ꯭ꯔꯦ ꯈꯨꯕꯥꯛꯃꯨꯛꯇ ꯄꯥꯛꯅ ꯇꯩꯔꯒ ꯇꯣꯛꯑꯦꯅ ꯍꯥꯏꯔꯝꯃꯤ ꯍꯥꯏ ꯀꯅꯥꯅ ꯍꯥꯏꯅꯣ ꯅꯃꯥ ꯑꯩꯈꯣꯏꯁꯨ ꯈꯨꯜ ꯂꯩꯀꯥꯏꯁꯤꯗ ꯊꯕꯛ ꯐꯥꯕꯗ ꯏꯃꯤꯡ ꯆꯠꯂꯤꯕꯅꯤꯅꯦ ꯍꯥꯏꯖꯤꯜꯂꯣ ꯑꯩꯅ ꯇꯥꯕꯗꯗꯤ ꯏꯃꯥꯁꯤ ꯈꯨꯜ ꯂꯩꯀꯥꯏꯁꯤꯗ ꯈ꯭ꯋꯥꯏꯗꯒꯤ ꯃꯁꯤꯡ ꯊꯤꯕ ꯅꯨꯄꯤꯅꯦꯅ ꯇꯥꯏꯗ ꯃꯁꯤ ꯌꯦꯡꯉꯨꯅꯦ ꯃꯁꯦ ꯃꯃꯥ ꯑꯩꯕꯨ ꯆꯤꯟꯊꯤꯕꯤꯅꯦ ꯀꯥꯏꯅ ꯍꯥꯏꯖꯕ ꯁꯥꯏꯅꯦ ꯆꯤꯟꯊꯤꯕꯤ ꯑꯩꯅꯅꯤꯅꯦ ꯆꯤꯟꯒꯟꯕꯤ ꯅꯪ ꯄꯣꯛꯂꯤꯁꯦ ꯍꯣ ꯑꯗꯨꯗꯅꯦ ꯑꯩꯁꯨ ꯂꯩꯀꯥꯏꯅ ꯐꯖꯅ ꯍꯥꯏꯅꯗ꯭ꯔꯕꯅꯤ ꯂꯩꯀꯥꯏꯅ ꯀꯔꯤ ꯍꯥꯏꯅꯔꯤꯕ ꯃꯣꯏꯅ ꯀꯔꯤ ꯍꯥꯏꯅꯔꯤꯅꯣꯕ ꯍꯣꯅꯦ ꯑꯩꯁꯨꯅꯦ ꯏꯃꯥ ꯂꯧꯗꯅ ꯃꯆꯤꯟꯁꯦ ꯊꯤꯔꯗꯧꯅꯤ ꯁꯤꯅꯤꯗꯅ ꯍꯥꯏꯅꯤꯡꯕ ꯃꯈꯩ ꯍꯦꯛ ꯍꯥꯏꯅꯖꯁꯅꯨ ꯃꯨꯗꯣ ꯂꯩꯁꯤꯟꯕ ꯅꯠꯇꯦ ꯑꯁ ꯃꯨꯗꯣ ꯂꯩ ꯃꯣꯏꯔꯥꯡꯒ ꯀꯩꯝꯇ ꯈꯪꯗꯦ ꯑꯩꯁꯦ ꯏꯃꯥꯒꯤ ꯅꯆꯥ ꯑꯣꯏꯔꯨꯗꯅ ꯂꯩꯀꯥꯏꯒꯤ ꯏꯁꯨꯡ ꯏꯃꯥꯟꯅꯕꯤꯅꯒ ꯑꯝꯇ ꯇꯤꯟꯅꯁꯦ ꯌꯥꯗ꯭ꯔꯦ ꯀꯔꯤꯒꯤ ꯌꯥꯗ꯭ꯔꯤꯅꯣ ꯅꯠꯇꯦ ꯅꯪꯒꯤ ꯅꯆꯤꯟ ꯈꯨꯀꯟꯗꯨꯗ ꯑꯣꯟꯁꯤꯟꯅꯕ ꯇꯜꯂꯦ ꯍꯥꯏꯔꯤꯔꯣ ꯅꯠꯇꯦ ꯑꯝꯇ ꯇꯣꯝꯕꯤ ꯆꯤꯟꯊꯤꯕꯤꯒꯤ ꯃꯆꯥꯅꯤ ꯃꯥꯁꯨ ꯃꯆꯤꯟ ꯊꯤꯔꯝꯅꯤ ꯇꯤꯟꯅꯕ ꯌꯥꯗꯦ ꯁꯤꯅꯤꯗꯅ ꯏꯃꯥ ꯅꯪ ꯀꯩ ꯑꯣꯏꯗꯕ ꯉꯥꯡꯕꯁꯨ ꯌꯥꯝ ꯄꯥꯝꯃꯤꯅꯣꯕ ꯑꯁꯦꯡꯕ ꯍꯥꯏꯕ ꯀꯩꯗꯧꯒꯦ ꯌꯥꯔꯦ ꯅꯪꯅꯦ ꯑꯩꯉꯣꯟꯗ ꯏꯃꯥ ꯁꯥꯗꯨꯅ ꯇꯥꯈꯠꯂꯛꯑꯅꯨ ꯍꯩꯅꯨ ꯇꯔꯦꯡ ꯅꯈ꯭ꯌꯥꯠ ꯑꯗꯨꯅ ꯈꯔꯤꯛ ꯏꯊꯥꯡꯉꯗꯅ ꯆꯠꯂꯣ ꯅꯃꯥꯏ ꯅꯃꯤꯠꯀꯥꯗꯣ ꯑꯝꯇ ꯇꯥꯊꯣꯛꯂꯨꯔꯣ ꯍꯥꯟꯅ ꯇꯥꯟꯖꯥꯁꯤꯗ ꯄꯥꯈꯪꯅꯒ ꯎꯈ꯭ꯔꯕꯗꯤ ꯅꯪ ꯅꯄꯨꯟꯁꯤꯒꯤꯅꯦ ꯅꯌꯨꯝ ꯄꯥꯟꯕ ꯈꯪꯂꯔꯣꯏ ꯍꯣꯏ ꯏꯃꯥ ꯂꯣꯏꯔꯦꯗꯅ ꯑꯩꯅꯦ ꯆꯨꯞ ꯆꯥꯗꯅꯒ ꯂꯩꯕ ꯉꯝꯖꯔꯣꯏ ꯄꯥꯈꯪ ꯑꯃꯠꯇ ꯂꯥꯛꯄꯤꯗꯕꯤ ꯍꯦꯜꯂꯥꯏ ꯄꯥꯈꯪ ꯑꯃꯠꯇ ꯂꯥꯡꯍꯟꯕꯤꯒꯅꯨꯀꯣ ꯍꯧꯖꯤꯛ ꯍꯥꯏꯅ ꯃꯇꯧ ꯂꯩꯕꯤꯗꯨ ꯃꯅꯤꯡꯂꯣꯝꯗ ꯍꯣꯠꯇꯨꯅ ꯆꯦꯟꯁꯤꯟꯈꯤꯔꯝꯃꯤ ꯃꯆꯥꯒꯤ ꯃꯇꯧꯗꯨꯗ ꯃꯃꯥ ꯏꯕꯦꯝꯃꯗꯨꯗꯤ ꯅꯣꯛꯇꯅ ꯇꯧꯔꯤꯁꯤ ꯌꯦꯡꯉꯨ ꯃꯁꯤꯗꯤꯕ ꯂꯩꯁꯅꯥꯅ ꯏꯃꯥ ꯅꯃ ꯋꯥ ꯑꯃꯇ ꯀꯩꯅꯣ ꯑꯁꯣꯝꯒꯤ ꯏꯃꯥꯗꯣ ꯉꯝꯗꯦ ꯍꯥꯏꯅ ꯄꯥꯎ ꯆꯦꯜꯂꯛꯏ ꯑꯗꯨꯅ ꯉꯁꯤ ꯑꯃꯨꯛꯇ ꯑꯣꯟꯊꯣꯛꯅꯁꯨ ꯅꯥꯒꯟꯕꯤ ꯑꯣꯏꯅ ꯇꯧꯈ꯭ꯔꯦꯍꯦ ꯑꯩꯈꯣꯏꯗꯤꯅꯦ ꯃꯧ ꯑꯅꯧꯕꯤ ꯑꯣꯏꯔꯤꯉꯩꯗ ꯏꯄꯥꯝꯅ ꯆꯠꯅꯤꯡꯕ ꯀꯌా ꯂꯩꯔꯁꯨ ꯏꯀꯥꯏꯗꯨꯅ ꯆꯠꯄ ꯉꯝꯂꯝꯄꯣꯠ ꯅꯠꯇꯦ ꯑꯗꯨꯕꯨꯅꯦ ꯍꯧꯖꯤꯛꯀꯤ ꯑꯉꯥꯡꯁꯤꯡꯁꯤꯗꯤꯕ ꯀꯣ ꯍꯥꯏꯔꯤꯁꯤꯗꯤ ꯃꯄꯥꯝꯗ ꯅꯨꯡꯇꯤꯖꯥꯏꯒꯤ ꯍꯦꯛ ꯆꯠꯍꯧꯗ꯭ꯔꯕꯗꯤ ꯌꯥꯗꯕ ꯑꯣꯏꯅ ꯇꯧꯔꯦꯕ ꯆꯠꯂꯣ ꯏꯕꯦꯝꯃ ꯅꯄꯥꯝꯗ ꯅꯨꯡꯇꯤꯒꯤ ꯍꯦꯛ ꯆꯠꯂꯣ ꯂꯩꯁꯅꯥ ꯃꯅꯦꯝꯒꯤ ꯀꯣꯆꯤ ꯀꯣꯠꯂꯒ ꯉꯥꯡꯂꯤꯕ ꯋꯥꯉꯥꯡꯗꯨꯗ ꯃꯄꯥꯝꯗ ꯅꯣꯡ ꯐꯥꯗꯣꯛ ꯍꯦꯛ ꯆꯠꯆꯒꯦ ꯍꯥꯏꯕꯗꯨ ꯐꯥꯎꯕ ꯍꯦꯛ ꯃꯅꯤꯡ ꯇꯝꯅ ꯍꯥꯏꯕ ꯉꯝꯖꯔꯝꯗꯦ ꯇꯣꯏꯅꯁꯨ ꯆꯠꯆꯕ ꯅꯠꯇꯦ ꯃꯃꯥꯗꯨꯅ ꯉꯝꯗ꯭ꯔꯦ ꯍꯥꯏꯔꯛꯄꯗꯨꯗ ꯃꯆꯥꯗꯨ ꯄꯥꯈꯠꯇꯨꯅ ꯆꯠꯅꯤꯡ ꯇꯧꯖꯕꯅꯤ ꯑꯗꯨꯕꯨ ꯃꯅꯦꯝꯒꯤ ꯋꯥꯗꯨꯅ ꯀꯥꯟꯊꯣꯛꯇꯨꯅ ꯆꯠꯄ ꯉꯝꯕꯒꯤ ꯄꯥꯡꯒꯜ ꯂꯩꯔꯝꯗꯦ ꯑꯗꯨꯅ ꯎꯄꯥꯏ ꯂꯩꯇ ꯏꯃꯨꯡ ꯃꯅꯨꯡ ꯊꯕꯛ ꯏꯪꯈꯥꯡ ꯈꯔ ꯇꯧꯔꯒ ꯉꯥꯔꯤ ꯊꯨꯝꯆꯠ ꯋꯥꯠꯇꯨꯅ ꯃꯅꯦꯝꯒꯤ ꯑꯃꯨꯛ ꯅꯥꯛꯇ ꯂꯥꯛꯇꯨꯅ ꯇꯞꯅ ꯏꯃꯥ ꯀꯩꯗꯧꯔꯦꯃꯣ ꯏꯕꯦꯝꯃ ꯅꯪꯒꯤ ꯀꯣꯊꯥ ꯍꯥꯏꯕꯤꯗꯣ ꯑꯩꯅ ꯇꯥꯕ ꯌꯥꯝꯅ ꯋꯥꯏ ꯍꯥꯏꯗꯣ ꯋꯥꯗꯣ ꯁꯠ ꯍꯥꯏꯌꯨ ꯆꯥꯛꯈꯨꯝꯒꯤ ꯃꯄꯣꯠ ꯃꯆꯩ ꯑꯌꯥꯝꯕ ꯑꯝꯇ ꯂꯩꯇ꯭ꯔꯦ ꯀꯩꯗꯧꯅꯤ ꯑꯩꯉꯣꯟꯗ ꯁꯦꯜꯂꯝꯗꯤ ꯍꯦꯛ ꯂꯩꯇꯦ ꯆꯔꯥ ꯑꯗꯨꯝ ꯍꯦꯜꯂꯁꯤ ꯑꯗꯨꯅ ꯑꯗꯨꯝ ꯍꯦꯟꯅ ꯐꯔꯅꯤ ꯉꯔꯥꯡ ꯐꯤ ꯌꯣꯟꯈꯤꯕꯒꯤ ꯑꯩꯉꯣꯟꯗꯗꯤ ꯈꯔ ꯂꯩ ꯍꯣ ꯑꯗꯨ ꯑꯣꯏꯔꯒꯅꯅꯦ ꯅꯪ ꯍꯦꯛ ꯂꯩꯔꯨꯔꯣ ꯅꯪꯒꯤ ꯁꯦꯜꯅꯤꯅ ꯍꯣꯏ ꯑꯁꯤ ꯍꯥꯏꯅ ꯂꯩꯁꯅꯥꯗꯨ ꯇꯨꯃꯤꯟꯅ ꯏꯃꯨꯡ ꯂꯣꯝꯗ ꯆꯪꯈꯤꯔꯝꯃꯤ ꯃꯃꯧ ꯆꯪꯈ꯭ꯔꯕꯗ ꯇꯣꯝꯕꯤꯗꯨ ꯃꯆꯤꯟ ꯄꯩꯊꯣꯛꯂꯒ ꯍꯣꯏ ꯀꯥꯏꯅ ꯃꯥꯗꯤ ꯆꯥꯅꯤꯡꯕꯅ ꯃꯁꯥꯁꯦ ꯉꯥꯎꯒ ꯂꯩꯔꯝꯅꯤ ꯋꯥ ꯑꯣꯏꯔꯦ ꯑꯩꯈꯣꯏꯅ ꯃꯧ ꯑꯅꯧꯕꯤꯒꯤ ꯑꯣꯏꯕ ꯃꯇꯝꯗꯨꯗꯗꯤ ꯀꯩꯊꯦꯜ ꯆꯠꯄꯗꯤ ꯍꯥꯏꯔꯨꯅꯨ ꯏꯀꯥꯏꯗꯅ ꯀꯣꯟꯊꯣꯡ ꯋꯥꯡꯐꯥꯎ ꯂꯥꯟꯗꯦꯕ ꯑꯗꯨꯒ ꯍꯧꯖꯤꯛ ꯃꯇꯝꯒꯤ ꯑꯉꯥꯡꯁꯤꯡꯁꯤꯗꯤ ꯀꯩꯕꯨ ꯍꯥꯏꯔꯨꯅꯤ ꯃꯣꯏꯅ ꯍꯦꯟꯅ ꯍꯩꯁꯤꯡꯗꯅ ꯂꯂꯣꯟ ꯏꯇꯤꯛ ꯇꯧꯕ ꯐꯥꯎꯕ ꯍꯦꯛ ꯌꯥꯎꯔꯦꯗ ꯑꯁꯤ ꯍꯥꯏꯅ ꯇꯣꯝꯕꯤꯗꯨ ꯃꯆꯤꯟꯗ ꯃꯥꯅ ꯊꯣꯛꯄ ꯑꯃ ꯉꯥꯡꯂꯝꯃꯤ ꯑꯗꯨꯕꯨ ꯃꯕꯨꯛꯇꯗꯤ ꯃꯃꯧꯅ ꯃꯉꯣꯟꯗ ꯆꯠꯂꯣ ꯍꯥꯏꯔꯛꯂꯕꯗꯤ ꯐꯅꯤꯗ ꯍꯥꯏꯅ ꯈꯜꯂꯨꯕꯅꯤ ꯑꯗꯨꯕꯨ
ꯃꯗꯨꯒꯤ ꯑꯣꯟꯅ ꯇꯩꯅꯕꯗ ꯏꯇꯦꯟ ꯇꯦꯟꯅ ꯍꯣꯏ ꯍꯥꯏꯔꯝꯕꯗꯨꯗ ꯈꯣꯏꯗꯧꯗꯨ ꯊꯤꯠꯇꯨꯅ ꯑꯣꯏꯗ ꯄꯥꯗꯕ ꯃꯌꯥꯝ ꯑꯃ ꯁꯦꯝꯗꯣꯛ ꯁꯥꯗꯣꯛꯂꯒ ꯉꯥꯡꯂꯤꯕꯅꯤ꯫ ꯇꯥꯟꯖꯥꯗꯨꯗ ꯃꯆꯥꯅꯨꯄꯤ ꯃꯇꯧ ꯂꯩꯕꯤꯗꯨꯁꯨ ꯇꯞ ꯇꯥꯃꯈꯩ ꯀꯦꯔꯒ ꯊꯣꯛꯂꯛꯄꯗꯨꯗ ꯏꯉꯛ ꯉꯛꯅ "ꯏ ꯅꯪꯅ ꯑꯃꯨꯛ ꯀꯗꯥꯏ ꯆꯠꯇꯧꯔꯤꯕ? ꯍꯣ ꯆꯥꯛ ꯆꯥꯅꯔꯨꯒꯦ ꯉꯔꯥꯡꯗꯩꯅ ꯍꯥꯏꯈ꯭ꯔꯤꯗꯨꯕꯨ ꯀꯥꯎꯔꯨꯕ ꯀꯩꯅꯣ?" "ꯏꯍꯦ ꯑꯩꯗꯤ ꯀꯥꯎꯕꯨ ꯀꯥꯎꯔꯨꯔꯦꯅꯦ." "ꯀꯥꯎꯅꯤꯕ ꯏꯃꯥꯗꯤꯅꯦ ꯑꯣꯏꯗ ꯄꯥꯗꯕ ꯉꯥꯡꯅꯕ ꯍꯣꯠꯅꯔꯤꯉꯩꯗ ꯃꯤꯅ ꯑꯋꯣꯏ ꯇꯥꯅ ꯍꯥꯏꯕ ꯋꯥꯗꯤ ꯑꯝꯇꯦꯛ ꯅꯤꯡꯁꯤꯡꯂꯣꯏꯗꯕꯅꯤ ꯀꯔꯥꯏ?" ꯑꯁꯤ ꯍꯥꯏꯗꯨꯅ ꯃꯇꯧ ꯂꯩꯕꯤꯗꯨ ꯃꯈꯨꯠ ꯇꯤꯡꯊꯣꯛꯇꯨꯅ ꯁꯤꯜ ꯄꯤꯔꯛꯎ ꯍꯥꯏꯕꯒꯨꯝ ꯃꯈꯨꯠ ꯈꯠꯂꯝꯃꯤ꯫ ꯃꯆꯥꯅꯨꯄꯤꯒꯤ ꯃꯑꯣꯡꯗꯨꯗ ꯃꯃꯥꯏ ꯕꯦꯝꯃꯗꯨꯗꯤ ꯈꯪꯅ ꯈꯪꯅ ꯈꯪꯁꯤꯟꯅꯗ "ꯀꯔꯤ ꯄꯤꯌꯣ ꯍꯥꯏꯕꯅꯣ?" ꯁꯦꯜ ꯄꯤꯔꯣ ꯍꯥꯏꯕ." "ꯀꯗꯥꯏꯗꯒꯤ ꯁꯦꯜꯅꯣ? ꯑꯝꯇ ꯂꯩꯇꯦ." "ꯂꯩꯇꯦ." "ꯏ ꯑꯩꯗꯤ ꯁꯦꯜ ꯌꯥꯎꯗꯅ ꯀꯔꯝꯍꯥꯏꯅ ꯆꯥꯛ ꯆꯥꯅꯕ ꯆꯠꯇꯣꯏꯕ?" "ꯈꯪꯗꯦ ꯀꯔꯤꯅꯣ ꯄꯪꯍꯥꯏꯗ ꯍꯥꯏꯖꯤꯜꯂꯒ ꯍꯦꯛ ꯁꯦꯜ ꯄꯨꯊꯣꯛꯇꯅ ꯆꯥꯎ꯫ ꯅꯁꯤꯗ ꯇꯨꯛ ꯀꯜꯂꯤꯗꯨꯒ ꯑꯗꯨ ꯐꯥꯎꯕ ꯍꯥꯏꯖꯤꯟꯕ ꯉꯝꯂꯣꯏꯗ꯭ꯔꯣ?" "ꯍꯣꯏ ꯑꯩꯈꯣꯏꯗꯤꯅꯦ ꯏꯃꯥꯗꯧꯅ ꯆꯤꯟ ꯊꯤꯕ ꯍꯩꯇꯦ ꯑꯗꯨꯅ ꯉꯝꯂꯣꯏ꯫ ꯀꯗꯥꯏꯗꯒꯤꯅꯣ ꯊꯤꯔꯒ ꯑꯝꯇ ꯊꯨꯅ ꯄꯤꯔꯛꯑꯣ." "ꯃꯁꯤꯗꯤꯕ ꯃꯥꯅ ꯇꯛꯄ ꯀꯜꯂꯤꯁꯦ ꯑꯩꯉꯣꯟꯗꯗꯅꯤ꯫ ꯉꯁꯤ ꯊꯨꯝꯆꯦꯠ ꯐꯥꯎꯕ ꯂꯩꯗꯅ ꯂꯣꯟꯅ ꯊꯝꯖꯤꯜꯂꯤꯕꯅꯤ꯫ ꯁꯦ ꯂꯧꯔꯣ." ꯍꯥꯏꯅ ꯇꯣꯝꯕꯤꯗꯨ ꯐꯤꯖꯤꯗ ꯆꯦꯠꯅ ꯀꯤꯁꯤꯜꯂꯒ ꯊꯝꯂꯤꯕ ꯁꯦꯜꯗꯨ ꯂꯧꯊꯣꯛꯇꯨꯅ ꯃꯆꯥꯅꯨꯄꯤ ꯇꯝꯅ ꯂꯪꯕꯣꯏ ꯀꯩꯕꯣꯏ ꯇꯧꯗꯨꯅ ꯄꯤꯔꯝꯃꯤ꯫ ꯃꯆꯥꯅꯨꯄꯤꯁꯨ ꯁꯦꯜꯗꯨ ꯐꯪꯂꯕꯅꯤꯅ ꯍꯔꯥꯎꯅ "ꯑꯣ ꯍꯣꯔꯦꯟꯅꯦ ꯏꯃꯥꯒꯤ ꯏꯟꯁꯥꯡ ꯄꯨꯕꯤꯔꯛꯀꯦ." "ꯌꯥꯔꯦ ꯏꯕꯦꯝꯃ ꯅꯪꯗꯅꯕꯨ ꯀꯥꯏꯅꯕ ꯆꯥꯔꯣ꯫ ꯅꯁꯥꯗꯣ ꯉꯥꯡꯃꯟꯗꯅ ꯁꯨꯝ ꯌꯥꯡꯒꯪꯕꯤ ꯃꯥꯜꯂꯦ ꯌꯦꯡꯕ ꯅꯨꯡꯉꯥꯏꯇ꯭ꯔꯦ꯫ ꯑꯗꯨꯅ ꯈꯔ ꯌꯥꯝꯅ ꯆꯥꯁꯤꯜꯂꯛꯎ ꯅꯣꯏꯅꯅꯕ." "ꯍꯣꯅꯦ ꯁꯤꯗꯤ ꯁꯕꯥꯟ ꯐꯖꯅꯕ ꯁꯦꯝꯃꯤꯅꯤ ꯗꯔꯝ ꯃꯥꯟꯕꯗꯣ ꯐꯖꯗꯦꯅ ꯀꯩ ꯈꯪꯗꯅ." ꯑꯁꯤ ꯍꯥꯏꯅ ꯃꯃꯥꯗ ꯂꯥꯎꯁꯤꯜꯂꯝꯂꯒ ꯐꯦꯠ ꯍꯥꯏꯗꯣꯛꯂꯒ ꯃꯃꯥꯏ ꯂꯩꯗꯨꯅ ꯊꯦꯛꯇꯨꯅ ꯆꯠꯈꯤꯔꯝꯃꯤ꯫ ꯇꯣꯝꯕꯤ ꯊꯦꯛꯇꯨꯅ ꯆꯠꯈ꯭ꯔꯤꯕ ꯃꯆꯥꯅꯨꯄꯤꯗꯨꯗ ꯌꯦꯡꯂꯒ ꯅꯣꯛꯃꯤ ꯇꯧꯗꯨꯅ "ꯍꯥꯏꯒꯨꯝꯂꯗꯅ ꯇꯣꯝꯕꯤ ꯑꯩꯒꯤ ꯏꯆꯥꯁꯦ ꯃꯃꯤꯡꯗ ꯅꯠꯇꯅ ꯃꯇꯧꯁꯨ ꯑꯣꯟꯊꯣꯛꯅ ꯂꯩꯈ꯭ꯔꯦ." ꯑꯁꯤ ꯍꯥꯏꯅ ꯇꯣꯝꯕꯤꯗꯨ ꯃꯇꯣꯝꯇ ꯃꯆꯥꯅꯨꯄꯤꯗꯨ ꯊꯥꯒꯠꯆꯔꯝꯃꯤ꯫ ꯇꯥꯟꯖꯥꯗꯨꯗ ꯂꯩꯁꯅꯥꯗꯨ ꯀꯩꯊꯦꯜ ꯆꯠꯀꯅꯤ ꯍꯥꯏꯗꯨꯅ ꯊꯣꯛꯂꯛꯄꯒ ꯍꯦꯛ ꯃꯄꯥ ꯆꯥꯅꯔꯝꯃꯤ ꯋꯥꯈꯜꯗ꯫ ꯃꯆꯥꯅꯨꯄꯤꯁꯦ ꯃꯤꯅꯗꯤ ꯀꯔꯤ ꯍꯥꯏꯅꯩꯗꯤ ꯈꯪꯗ ꯃꯇꯧ ꯂꯩ ꯀꯥꯏꯅꯁꯨ ꯊꯥꯒꯠꯂꯛꯏ꯫ ꯑꯁꯤ ꯈꯟꯅ ꯋꯥꯗꯤ ꯍꯥꯏꯗ ꯃꯅꯦꯝꯒꯤ ꯃꯅꯥꯛꯇ ꯆꯪꯁꯤꯟꯗꯨꯅ ꯃꯈꯣꯡ ꯁꯣꯛꯏ꯫ ꯇꯣꯝꯕꯤ ꯏꯈꯪ ꯈꯪꯅ "ꯏꯆꯦ ꯅꯪꯁꯨ ꯆꯠꯇꯧꯔꯕ꯭ꯔꯥ?" "ꯍꯣꯏ ꯏꯃꯥ." "ꯍꯦ ꯃꯅꯥ ꯃꯁꯤꯡ ꯂꯩꯔꯛꯄꯗꯣ ꯄꯠꯇꯧꯕ ꯈꯨꯏꯗꯗꯧꯕꯗꯤ ꯈꯜꯂꯒ ꯂꯩꯔꯛꯀꯅꯨꯀꯣ꯫ ꯅꯪꯒꯤꯅꯦ ꯑꯍꯣꯡ ꯑꯆꯥꯎ ꯈꯜꯂꯤꯅꯤ ꯇꯧꯕꯗꯣ ꯇꯧꯔꯛꯀꯅꯨ꯫ ꯇꯥꯡꯂꯁꯨ ꯇꯦꯛ ꯂꯥꯎꯕ ꯈꯜꯂꯒ ꯈꯖꯤꯛꯇ ꯂꯩꯔꯛꯎ." ꯂꯩꯁꯅꯥ ꯃꯅꯦꯝꯒꯤ ꯋꯥꯗꯨ ꯇꯥꯕꯗ ꯋꯥꯈꯜꯗ ꯁꯦꯜꯗꯤ ꯄꯤꯊꯣꯛꯇꯅ ꯑꯁꯤꯗ ꯑꯇꯦꯛ ꯑꯅꯧꯀꯁꯨ ꯆꯥꯅꯤꯡꯂꯤ ꯃꯥꯜꯂꯤ꯫ ꯆꯥꯕꯒꯤ ꯐꯥꯎꯕ ꯄꯨꯊꯣꯛꯅꯤꯡꯗꯦ ꯑꯗꯨꯒ ꯃꯆꯥꯅꯨꯄꯤꯗꯅ ꯆꯥꯛ ꯆꯥꯅꯕ ꯆꯠꯄꯒꯤ ꯁꯦꯜꯗꯤ ꯂꯩꯅꯦ꯫ ꯋꯥꯈꯜꯗ ꯑꯗꯨꯝꯅ ꯈꯟꯖꯔꯁꯨ ꯋꯥꯗꯤ ꯉꯥꯡꯊꯣꯛꯂꯝꯗꯦ ꯅꯣꯛꯁꯤꯟꯅꯗꯨꯅ ꯏꯇꯞ ꯇꯞꯅ "ꯍꯣꯏ ꯑꯗꯣ ꯏꯃꯥꯕꯨ ꯀꯔꯤ ꯆꯥꯅꯤꯡꯒꯦꯅꯦ? ꯀꯔꯤ ꯂꯩꯖꯔꯣ ꯍꯥꯏꯕꯅꯣ?" "ꯑꯣ ꯑꯩꯒꯤꯗꯤ ꯈꯥꯃꯦꯟ ꯑꯁꯤꯟꯕꯗꯣ ꯑꯇꯦꯛꯄ ꯍꯦꯛꯄꯗ ꯉꯥꯏꯔꯤꯕꯗꯣ ꯈꯔ ꯂꯩꯔꯛꯎ꯫ ꯑꯗꯨꯒ ꯎꯁꯣꯏꯗꯣ ꯑꯗꯨꯒ ꯊꯦꯡꯅꯔꯗꯤ ꯈꯔ ꯍꯦꯛ ꯂꯩꯔꯛꯎ." "ꯍꯣꯏ." ꯑꯁꯤ ꯍꯥꯏꯅ ꯂꯩꯁꯅꯥꯗꯨ ꯁꯥꯎꯅꯤꯡꯕꯗꯨ ꯐꯥꯖꯤꯜꯂꯒ ꯃꯃꯥꯏ ꯑꯣꯟꯗꯨꯅ ꯀꯩꯊꯦꯜ ꯃꯥꯏꯀꯩ ꯄꯥꯡꯈꯤꯔꯝꯃꯤ꯫ ꯉꯁꯥꯏ ꯃꯈꯩ ꯍꯔꯥꯎ ꯂꯩꯔꯝꯕ ꯅꯨꯄꯤꯗꯨ ꯃꯃꯧ ꯍꯦꯛ ꯎꯕꯗꯒꯤ ꯍꯔꯥꯎꯔꯝꯕꯒ ꯂꯣꯏꯅ ꯃꯥꯡꯈ꯭ꯔꯕꯅꯤ꯫ ꯑꯗꯨꯅ ꯏꯁꯨ ꯁꯨꯒꯠꯅ ꯆꯠꯈ꯭ꯔꯤꯕ ꯃꯃꯧꯗꯨꯗꯤ ꯇꯥꯍꯟꯗꯅ ꯃꯆꯤꯟꯗ ꯇꯞꯅ "ꯇꯕꯨꯅ ꯍꯦꯛ ꯏꯁꯥꯁꯦ ꯇꯤꯟꯕꯤ ꯀꯥꯡꯉꯦꯕ꯫ ꯑꯁꯤꯕꯨ ꯀꯔꯤꯗꯅꯣꯕ ꯏꯆꯥ ꯅꯨꯄꯥꯅ ꯄꯥꯝꯃꯦꯅ ꯄꯨꯔꯛꯏꯁꯤꯕꯣ? ꯃꯁꯛꯅꯦꯅ ꯇꯧꯔꯤꯁꯤꯅ ꯇꯤꯟꯐꯥꯗꯨꯝ ꯍꯦꯛ ꯃꯥꯜꯂꯦꯕ" ꯍꯥꯏꯅ ꯑꯗꯨꯛ ꯐꯖꯈ꯭ꯔꯕ ꯆꯨꯡꯐꯤꯔꯦꯜ ꯆꯥꯅ ꯑꯋꯥꯠꯄ ꯂꯩꯇ꯭ꯔꯕ ꯃꯃꯧ ꯑꯗꯨꯕు ꯌꯦꯡꯕ ꯍꯦꯛ ꯍꯩꯇꯗꯅ ꯃꯥꯒꯤ ꯃꯃꯤꯠꯇꯗꯤ ꯑꯁꯨꯛꯀꯤ ꯃꯇꯤꯛ ꯍꯩꯅꯗꯕ ꯇꯤꯟ ꯀꯥꯡ ꯑꯣꯏꯅ ꯍꯦꯛ ꯎꯔꯝꯃꯤ꯫ ꯑꯁꯣꯝꯗꯅ ꯂꯩꯁꯅꯥꯗꯨ ꯑꯁꯨꯝ ꯂꯥꯛꯄꯅ ꯂꯝꯕꯤꯗ ꯃꯃꯥꯏ ꯏꯃꯛ ꯃꯛꯁꯤꯟꯅ ꯆꯠꯄꯗꯨ ꯎꯕꯗ ꯃꯃꯥꯕꯣꯛ ꯊꯣꯛꯄ ꯑꯃꯅ ꯅꯨꯡꯉꯥꯏꯇꯅ "ꯍꯩꯃꯥ ꯂꯩꯁꯅꯥ ꯅꯪꯕꯨ ꯀꯩꯗꯧꯔꯒꯦꯅꯦ ꯅꯃꯥꯏ ꯅꯃꯤꯠꯀꯥꯗꯣꯏꯃꯛ ꯃꯛꯁꯤꯜꯂꯤꯕꯗꯨꯕꯣ?" "ꯏꯃꯥꯕꯣ ꯑꯁꯣꯝꯒꯤ ꯏꯃꯥꯗꯣ ꯉꯝꯗꯦ ꯍꯥꯏꯅ ꯍꯥꯏꯔꯛꯄ ꯑꯗꯣ ꯋꯥꯈꯜꯁꯦ." "ꯏꯆꯦ ꯑꯗꯨꯗꯤ ꯅꯪꯁꯨ ꯉꯥꯏꯍꯥꯛ ꯆꯠꯂꯨꯕ ꯌꯥꯗ꯭ꯔꯣ? ꯏꯄꯥꯝꯂꯣꯝꯒꯤ ꯃꯤꯅ ꯑꯋꯥ ꯑꯅꯥ ꯉꯝꯗ ꯈꯣꯠꯇ ꯌꯥꯎꯕꯁꯦ ꯅꯤꯡꯉꯣꯜ ꯑꯣꯏꯕꯤ ꯑꯩꯈꯣꯏꯗꯤ ꯋꯥꯈꯜꯁꯦ ꯀꯌꯥ ꯅꯨꯡꯉꯥꯏꯐꯝ ꯈꯪꯗꯕꯅꯤꯅꯦ." "ꯍꯣꯏ ꯑꯗ ꯑꯩꯅ ꯑꯅꯧꯕꯤ ꯑꯣꯏꯕꯁꯤꯗ." "ꯏꯆꯦ ꯀꯩꯁꯨ ꯀꯥꯏꯕ ꯅꯠꯇꯦꯗ ꯑꯅꯥ ꯑꯌꯦꯛ ꯌꯥꯎꯔꯗꯕꯨ ꯑꯅꯧꯕꯤ ꯑꯔꯤꯕꯤꯅ ꯈꯥꯏ ꯂꯩꯗꯧ ꯅꯠꯇꯦꯅꯦ." "ꯑꯗ ꯏꯃꯥꯅꯗꯤ..." "ꯅꯣꯏꯅ ꯅꯦꯝꯒꯤ ꯋꯥꯔꯥ? ꯃꯥꯒꯤ ꯋꯥꯗꯤ ꯇꯥꯔꯨꯅꯨ ꯁꯤ ꯂꯩꯔꯦ꯫ ꯅꯪꯕꯨꯅꯦ ꯂꯝꯀꯦꯠ ꯂꯝꯍꯥꯏꯕꯤ ꯑꯣꯏꯌꯨ ꯍꯥꯏꯕꯗꯤ ꯅꯠꯇꯦ ꯑꯗꯨꯕꯨꯅꯦ ꯃꯥꯗꯤ ꯊꯥꯏꯅ ꯃꯥꯅ ꯃꯌꯨꯝ ꯄꯥꯜꯂꯛꯄ ꯀꯨꯏꯗ꯭ꯔꯤꯉꯩꯗꯅꯦ ꯑꯅꯧꯕ ꯑꯣꯏꯔꯤꯀꯥꯟꯗ ꯃꯥꯅ ꯃꯄꯥꯝꯗ ꯆꯠꯄꯁꯤꯗꯤ ꯀꯔꯤꯗ ꯍꯪꯉꯨꯔꯅꯤ ꯀꯔꯤꯕꯨ ꯊꯩꯔꯤꯅꯣ ꯈꯪꯗꯦꯅꯦ ꯅꯨꯡꯇꯤꯒꯤꯕꯨ ꯆꯠꯂꯤ ꯋꯥꯅꯤ." ꯉꯁꯥꯏꯗ ꯃꯅꯦꯝꯅ ꯍꯥꯏꯈ꯭ꯔꯤꯕ ꯋꯥꯗꯨꯒ ꯃꯤꯅ ꯇꯝꯂꯛꯂꯤꯕꯗꯨꯒ ꯂꯩꯁꯅꯥꯗꯨ ꯀꯔꯤꯅꯣ ꯍꯥꯏꯅ ꯈꯟꯖꯥꯟꯅꯔꯝꯃꯤ꯫ ꯑꯗꯨꯃꯛꯄꯨ
ꯃꯃꯥꯕꯣꯛ ꯑꯗꯨꯒꯤ ꯃꯃꯥꯡꯗꯗꯤ ꯑꯗꯨꯃꯛ ꯅꯣꯛꯁꯤꯟꯅꯗꯨꯅ ꯏꯃꯥꯕꯣꯛ ꯏꯃꯥꯒꯤ ꯋꯥꯁꯤꯗꯤ ꯃꯥꯅ ꯊꯣꯛꯄ ꯑꯃ ꯄꯉꯥꯡꯗ ꯉꯥꯡꯂꯕ ꯋꯥꯅꯤꯗ ꯑꯩ ꯊꯣꯏꯅꯕꯨ ꯈꯟꯖꯤꯟꯗ꯭ꯔꯤ ꯑꯗꯣ ꯏꯃꯥꯕꯣꯛꯄꯨ ꯀꯔꯣꯝ ꯆꯠꯄꯤꯔꯨꯕꯅꯣ ꯑꯣ ꯑꯋꯥꯡꯂꯣꯝꯗ ꯄꯥꯟꯕꯅ ꯅꯝꯕꯗꯣ ꯈꯔ ꯅꯪꯂꯦ ꯑꯗꯨꯒꯤꯁꯨ ꯃꯊꯛꯇ ꯑꯃꯨꯛ ꯅꯥꯔꯦ ꯍꯥꯏꯕꯗꯨꯗ ꯂꯩꯕ ꯉꯝꯗꯗꯅ ꯉꯥꯏꯍꯥꯛ ꯌꯧꯕꯤꯔꯨꯒꯦꯗꯅ ꯆꯠꯂꯨꯕꯅꯤ ꯏꯍꯦ ꯑꯩꯈꯣꯏ ꯇꯦꯝꯇꯦꯛ ꯇꯥꯗꯦꯅꯦ ꯑꯗꯣ ꯏꯅꯝꯃꯗꯨꯕꯨ ꯀꯝꯗꯧꯍꯧꯔꯒꯦ ꯕꯦꯝꯃ ꯊꯣꯏꯅ ꯉꯝꯗꯕꯕꯨꯗꯤ ꯑꯣꯏꯔꯝꯗ꯭ꯔꯦ ꯑꯗꯨꯕꯨꯅꯦ ꯅꯨꯡꯉꯥꯏꯇꯦꯗ ꯍꯥꯏꯕꯗ ꯂꯩꯕ ꯉꯝꯗꯦꯅꯦ ꯍꯣꯏ ꯑꯗꯣ ꯑꯩꯁꯨ ꯀꯩꯊꯦꯜ ꯆꯠꯇꯧꯕꯅꯤ ꯑꯁꯣꯝꯗ ꯏꯃꯥꯅ ꯂꯥꯛꯇ꯭ꯔꯦꯅ ꯉꯥꯡꯂꯝꯕ ꯇꯥꯔꯦ ꯑꯩ ꯑꯃꯨꯛꯇ ꯆꯠꯂꯣ ꯍꯣꯏ ꯏꯃꯥꯕꯣꯛ ꯑꯗꯨꯗꯤ ꯅꯁꯥꯁꯨ ꯆꯠꯆꯔꯤ ꯑꯁꯤ ꯍꯥꯏꯅ ꯂꯩꯁꯅꯥꯗꯨ ꯂꯩꯊꯣꯛꯂꯒ ꯀꯩꯊꯦꯜꯂꯣꯝꯗ ꯆꯠꯈꯤꯔꯝꯃꯤ ꯆꯠꯈ꯭ꯔꯤꯕ ꯂꯩꯁꯅꯥꯕꯨ ꯌꯦꯡꯂꯒ ꯊꯝꯕꯥꯜ ꯇꯞꯅ ꯁꯣꯔ ꯁꯥꯡꯅ ꯍꯨꯟꯗꯣꯛꯂꯒ ꯀꯌꯥꯗ ꯐꯈ꯭ꯔꯕ ꯃꯧꯅꯣꯅꯦ ꯃꯅꯦꯝ ꯑꯗꯨꯕꯨꯗꯤ ꯀꯌꯥꯗ ꯈꯦꯟꯅꯈ꯭ꯔꯕ ꯅꯍꯥ ꯏꯑꯣꯏ ꯑꯣꯏꯅ ꯇꯣꯝꯕꯤꯁꯦ ꯃꯃꯧ ꯑꯐꯕ ꯑꯃ ꯐꯪꯗꯅ ꯀꯌꯥꯗ ꯅꯨꯡꯉꯥꯏꯅ ꯑꯍꯜ ꯁꯥꯗꯅ ꯂꯦꯝꯊꯣꯛꯅ ꯂꯩꯔꯤꯕꯅꯣ ꯑꯗꯨꯕꯨ ꯑꯩꯈꯣꯏꯒꯤꯗꯤ ꯏꯃꯧ ꯑꯐꯥꯎꯕꯤ ꯉꯥꯛꯇ ꯑꯣꯏꯗꯅ ꯍꯅꯨꯕꯤ ꯑꯩꯅ ꯅꯪꯅꯕ ꯀꯥꯡꯂꯝ ꯆꯦꯟꯕꯗ ꯋꯥꯔꯦꯗ ꯍꯥꯏꯅ ꯊꯝꯕꯥꯜꯗꯨ ꯃꯇꯣꯝꯇ ꯉꯥꯏꯍꯥꯛ ꯇꯛꯁꯤ ꯁꯣꯟꯗꯨꯅ ꯃꯌꯨꯝꯂꯣꯝꯗ ꯍꯟꯈꯤꯔꯝꯃꯤ ꯃꯇꯝꯅ ꯁꯨꯝ ꯍꯧꯈꯤꯕꯅ ꯅꯨꯃꯤꯠꯁꯨ ꯂꯩꯊꯔꯛꯇꯨꯅ ꯃꯌꯨꯝ ꯃꯥꯏꯀꯩ ꯄꯥꯡꯂꯒꯦ ꯍꯥꯏꯅ ꯇꯞꯅ ꯇꯥꯊꯔꯛꯂꯕ ꯃꯇꯝꯗꯨꯗꯅꯤ ꯃꯇꯧ ꯂꯩꯕꯤꯗꯨ ꯆꯥꯛ ꯆꯥꯅꯕꯅꯤ ꯍꯥꯏꯅ ꯇꯞ ꯃꯈꯩ ꯆꯥꯁꯤꯜꯂꯒ ꯃꯌꯨꯝꯗ ꯍꯟꯖꯤꯜꯂꯛꯂꯝꯃꯤ ꯃꯇꯝꯗꯨꯗ ꯑꯌꯨꯛꯇ ꯃꯥꯅ ꯐꯧꯔꯝꯕ ꯐꯅꯦꯛꯇꯨ ꯄꯣꯂꯥꯡꯈꯣꯛꯇꯗꯨꯃꯛ ꯐꯧꯗꯨꯅ ꯂꯩꯔꯤꯕꯗꯨ ꯎꯕꯗ ꯍꯔꯥꯎ ꯂꯥꯛꯂꯝꯕ ꯅꯨꯄꯤꯗꯨ ꯏꯁꯨꯛ ꯁꯨꯛꯅ ꯐꯅꯦꯛꯁꯤꯗꯪꯈꯛ ꯂꯧꯁꯤꯟꯕꯤꯕꯁꯤꯕꯨ ꯌꯥꯝ ꯋꯥꯕꯗꯧꯅ ꯂꯧꯁꯤꯟꯕꯤꯔꯝꯗꯦꯕ ꯃꯧꯅꯦꯅ ꯇꯧꯔꯤꯁꯤꯅ ꯊꯕꯛ ꯏꯪꯈꯥꯡ ꯈꯤꯇꯪ ꯐꯥꯎꯕ ꯍꯦꯟꯕ ꯌꯥꯕ ꯅꯠꯇꯦ ꯃꯥꯅ ꯌꯨꯝꯁꯤ ꯂꯥꯛꯂꯤꯕꯁꯦ ꯊꯕꯛ ꯏꯪꯈꯥꯡ ꯇꯧꯅꯕ ꯂꯥꯛꯂꯤꯕꯅꯦꯗꯤ ꯈꯟꯗ ꯐꯝꯆꯥ ꯆꯥꯔꯒ ꯂꯩꯗꯣꯏꯕ ꯑꯁꯤ ꯍꯥꯏꯅ ꯐꯅꯦꯛꯇꯨ ꯄꯣꯂꯥꯡꯈꯣꯛ ꯑꯗꯨꯗꯒꯤ ꯁꯍꯨꯝ ꯅꯥꯏꯅ ꯆꯤꯡꯂꯝꯃꯤ ꯇꯥꯟꯖꯥꯗꯣ ꯂꯩꯁꯅꯥꯗꯨ ꯃꯥꯡꯒꯣꯜ ꯂꯝ ꯇꯥꯁꯤꯟꯒꯦ ꯍꯥꯏꯗꯨꯅ ꯊꯣꯛꯂꯛꯄꯒ ꯍꯦꯛ ꯃꯄꯥ ꯆꯥꯔꯨꯔꯦ ꯉꯁꯥꯏ ꯃꯅꯦꯝꯅ ꯑꯣꯏꯗꯕꯥꯗ ꯍꯥꯏꯗꯨꯅ ꯃꯄꯥꯝ ꯆꯠꯍꯟꯗꯕꯗꯨꯒꯤ ꯁꯥꯎꯅꯤꯡ ꯂꯩꯔꯤꯉꯩꯗꯨꯗ ꯃꯆꯟꯅꯨꯄꯤꯒꯤ ꯋꯥꯉꯥꯡꯗꯣ ꯍꯦꯛ ꯇꯥꯔꯨꯕꯗ ꯃꯥ ꯄꯤꯡ ꯍꯦꯛ ꯂꯥꯎꯔꯕꯅꯤ ꯑꯗꯨꯅ ꯃꯥ ꯅꯍꯥꯟ ꯃꯈꯩꯒꯨꯝ ꯇꯨꯃꯤꯟꯅ ꯇꯥꯁꯤꯟꯅꯗ ꯇꯧꯗꯨꯅ ꯂꯩꯕꯗꯨ ꯂꯩꯔꯣꯏ ꯈꯟꯈ꯭ꯔꯦ ꯑꯗꯨꯅ ꯃꯥꯁꯨ ꯈꯣꯟ ꯀꯜꯂꯞꯅ ꯏꯕꯦꯝꯃ ꯀꯩ ꯋꯥꯉꯥꯡ ꯅꯪꯅ ꯉꯥꯡꯂꯤꯕꯅꯣ ꯑꯩꯅ ꯍꯥꯏꯁꯦ ꯀꯩ ꯀꯥꯏꯔꯒꯦ ꯐꯤꯁꯤ ꯈꯤꯇꯪ ꯂꯧꯁꯤꯟꯕꯤꯕꯗꯨꯕꯨꯗꯤ ꯊꯕꯛ ꯑꯍꯦꯟꯕ ꯌꯥꯎꯗꯦ ꯍꯥꯏꯗꯅ ꯂꯧꯁꯤꯟꯕꯤꯔꯝꯗ꯭ꯔꯤꯕ ꯅꯠꯇ꯭ꯔꯣ ꯏꯅꯝꯃꯅ ꯐꯝꯆꯥ ꯆꯥꯔ ꯂꯩꯔꯤꯕꯗꯣ ꯀꯅꯥꯒꯤ ꯃꯄꯥꯟꯅꯅꯣ ꯍꯥꯏꯕ ꯈꯪꯖꯤꯟꯕꯤꯕ ꯐꯕꯅꯤ ꯑꯉꯥꯡꯅꯅꯦ ꯏꯃా ꯁꯥꯗꯅ ꯇꯥꯈꯠꯂꯛꯀꯅꯨꯀꯣ ꯑꯩꯅ ꯆꯥꯔꯤꯕꯁꯤꯗꯤ ꯏꯋꯥꯒꯤ ꯃꯄꯥꯟ ꯑꯗꯨꯒ ꯅꯣꯏꯒꯤ ꯅꯁꯥꯒꯤ ꯅꯐꯤ ꯅꯔꯣꯜꯗꯨꯕꯨ ꯅꯁꯥꯅ ꯂꯧꯁꯤꯟꯗ ꯅꯋꯥ ꯑꯃ ꯂꯥꯛꯂꯒ ꯂꯧꯁꯤꯟꯅꯤ ꯀꯥꯏꯅ ꯈꯜꯂꯤꯕ꯭ꯔꯥ ꯅꯣꯡꯃꯇ ꯋꯥ ꯀꯟꯅ ꯐꯥꯎꯕ ꯉꯥꯡꯗꯕꯅꯤ ꯈꯟꯅ ꯃꯇꯧ ꯂꯩꯕꯤꯗꯤ ꯉꯥꯡꯂꯨꯕꯅꯤ ꯑꯗꯨꯕꯨ ꯏꯊꯥ ꯊꯥꯖꯗꯅ ꯃꯅꯝꯃꯅ ꯈꯨꯝꯂꯛꯂꯤꯕꯗꯨꯗ ꯃꯇꯧ ꯂꯩꯕꯤꯗꯨ ꯈꯤꯇꯪꯗꯤ ꯈꯧꯇꯛ ꯆꯥꯔꯝꯃꯤ ꯑꯗꯨꯃꯛꯄꯨ ꯃꯥꯅ ꯉꯝꯗ ꯌꯥꯗꯦ ꯈꯟꯅ ꯁꯧ ꯂꯥꯎꯅ ꯍꯣ ꯅꯪꯒꯤ ꯅꯋꯥꯗꯣ ꯑꯩꯒꯤꯗꯤ ꯏꯕꯨꯡꯅꯦ ꯏꯕꯨꯡ ꯑꯗꯨꯅ ꯑꯩꯒꯤ ꯊꯕꯛ ꯏꯪꯈꯥꯡ ꯄꯨꯝꯕꯁꯨ ꯅꯪꯅ ꯇꯧꯗꯧꯕ ꯈꯪꯉꯕ ꯍꯥꯏꯌꯣ ꯑꯩꯗꯤ ꯀꯩꯗꯧꯕꯒꯤ ꯅꯪꯒꯤ ꯊꯕꯛ ꯇꯧꯗꯣꯔꯤꯕ ꯍꯥꯏꯕꯤꯒꯤ ꯇꯥꯖꯧ ꯑꯩꯅ ꯌꯨꯝꯁꯤ ꯂꯥꯛꯂꯤꯕꯁꯦ ꯅꯣꯏꯒꯤ ꯊꯕꯛ ꯁꯨꯅꯕ ꯂꯥꯛꯄ ꯅꯠꯇꯦ ꯌꯨꯝꯁꯤꯒꯤ ꯃꯕꯤ ꯑꯃ ꯑꯣꯏꯒꯦ ꯍꯥꯏꯅ ꯂꯥꯛꯂꯤꯕꯅꯤ ꯑꯗꯨꯅ ꯉꯁꯤ ꯍꯥꯏꯕ ꯅꯨꯃꯤꯠ ꯑꯁꯤꯗꯒꯤ ꯊꯕꯛ ꯏꯪꯈꯥꯡ ꯄꯨꯝꯕ ꯅꯪꯅ ꯇꯧꯒꯗꯕ ꯈꯪꯂꯕ꯭ꯔꯥ ꯀꯔꯤ ꯑꯩꯗꯤ ꯀꯩꯗꯧꯕꯩ ꯇꯧꯗꯣꯏꯕ ꯑꯩꯅ ꯇꯧꯔꯗꯤ ꯇꯧꯒꯗꯕ ꯑꯩꯁꯦ ꯌꯨꯝꯁꯤꯒꯤ ꯃꯕꯤ ꯑꯃꯅꯤ ꯑꯗꯨꯒ ꯅꯪꯗꯤ ꯌꯨꯝꯁꯤꯒꯤ ꯁꯩꯗꯥꯡꯕꯤ ꯑꯣꯏꯔꯤꯕꯤ ꯅꯤꯡꯉꯣ ꯈꯪꯂꯕ꯭ꯔꯥ ꯑꯗꯨꯅ ꯑꯩꯅ ꯇꯧ ꯍꯥꯏ ꯃꯈꯩ ꯅꯪꯅ ꯇꯧꯗꯧꯕ ꯀꯔꯤ ꯑꯩꯕꯨ ꯁꯩꯗꯥꯡꯕꯤꯅꯤ ꯀꯥꯏꯅ ꯍꯥꯏꯖꯔꯤꯕ ꯑꯗꯨꯒ ꯑꯩꯕꯨ ꯊꯧꯗꯥꯗꯅꯒ ꯀꯛꯂꯤꯕ ꯅꯁꯝꯗꯣ ꯈꯨꯠꯇꯥꯡ ꯌꯦꯜꯂꯒ ꯍꯩꯍꯠꯀꯦꯕ ꯑꯁꯤ ꯍꯥꯏꯅ ꯃꯇꯧ ꯂꯩꯕꯤꯗꯨ ꯂꯩꯁꯅꯥꯕꯨ ꯐꯨꯒꯦ ꯍꯥꯏꯅ ꯍꯦꯛꯇ ꯆꯪꯁꯤꯜꯂꯝꯃꯤ ꯂꯩꯁꯅꯥꯁꯨ ꯑꯁꯥꯎꯕꯗꯨꯅ ꯅꯍꯥꯟ ꯃꯈꯩꯒ ꯃꯥꯟꯅꯗ ꯃꯄꯥꯡꯒꯜ ꯑꯗꯨ ꯀꯟꯈꯠꯂꯛꯂꯕꯅꯤꯅ ꯐꯤ ꯀꯥꯞꯅ ꯂꯥꯎ ꯉꯁꯤꯗꯤ ꯑꯩꯒꯤ ꯏꯇꯤꯛ ꯈꯪꯍꯟꯕ ꯇꯥꯔꯦꯗꯅ ꯑꯉꯥꯡ ꯑꯈꯥ ꯅꯪꯅꯁꯨ ꯃꯤ ꯎꯁꯤꯠꯇꯕ ꯁꯥꯗꯅ ꯉꯁꯤꯗꯤ ꯃꯇꯤꯛ ꯆꯥꯅ ꯋꯥꯔꯛꯀꯦꯕ ꯑꯩ ꯋꯥꯔꯛꯀꯦ ꯀꯥꯏꯅ ꯅꯨꯡꯉꯥꯏꯅꯤꯕ ꯃꯧꯅꯥꯎ ꯑꯅꯧꯕꯤꯅ ꯉꯁꯤꯗꯤ ꯅꯁꯝꯗꯣ ꯀꯣꯛꯅ ꯐꯣꯏꯗꯠꯀꯦꯕ ꯑꯁꯤ ꯍꯥꯏꯅ ꯑꯅꯤꯗꯨ ꯍꯦꯛꯇ ꯑꯃꯅ ꯑꯃꯒꯤ ꯃꯁꯝꯗꯨ ꯇꯥꯞ ꯄꯥꯏꯅꯗꯨꯅ ꯃꯁꯝ ꯐꯣꯏꯅꯕ ꯍꯧꯔꯛꯂꯝꯃꯤ ꯇꯣꯝꯕꯤꯁꯨ ꯃꯆꯥ ꯃꯃꯧ ꯑꯅꯤꯅ ꯂꯥꯎꯅꯕꯗꯨ ꯇꯥꯕꯗ ꯀꯔꯤ ꯇꯧꯔꯕꯅꯣ ꯈꯟꯅ ꯆꯦꯟꯊꯣꯔꯛꯄꯅꯤ ꯑꯗꯨꯕꯨ ꯃꯆꯥ ꯃꯃꯧ ꯑꯅꯤꯒꯤ ꯐꯤꯕꯝꯗꯨ ꯎꯕꯗ ꯈꯣꯟ ꯀꯜꯂꯞꯅ ꯍꯦ ꯊꯣꯔꯥꯏ ꯃꯆꯥꯁꯥ ꯀꯩꯅꯣ ꯅꯣꯏꯅ ꯇꯧꯅꯔꯤꯁꯤ ꯏꯃꯥ ꯅꯃꯧ ꯇꯧ ꯉꯝꯕꯤꯁꯤꯅ ꯑꯩꯕꯨ ꯁꯩꯗꯥꯡꯕꯤꯅꯤ ꯃꯥꯅ ꯇꯧ ꯍꯥꯏ ꯃꯈꯩ ꯇꯧꯒꯗꯕꯅꯤ ꯍꯥꯏꯔꯤꯕ ꯀꯔꯤ ꯑꯩꯒꯤ ꯏꯆꯥꯅꯨꯄꯤꯗꯕꯨ ꯃꯥꯒꯨꯝꯕꯅ ꯑꯗꯨꯃꯥꯏꯅ ꯍꯥꯏꯕ ꯃꯇꯤꯛꯂꯅꯤ ꯈꯪꯏ ꯕꯦꯝꯃ ꯏꯃꯥ ꯃꯁꯦ ꯃꯇꯤꯛ ꯆꯥꯅ ꯋꯥꯔꯛꯀꯦ ꯃꯇꯧ ꯂꯩꯕꯤ ꯀꯂꯛꯄꯦꯅ ꯏꯃꯥ ꯃꯁꯤꯃ ꯐꯨꯗꯁꯤ ꯑꯁꯤ ꯍꯥꯏꯅ ꯑꯁꯨꯝ ꯑꯔꯥꯟ ꯊꯤꯗꯅ ꯃꯃꯥ ꯃꯆꯥ ꯆꯪꯗꯅ ꯍꯦꯛꯇ ꯃꯧꯗꯨ ꯐꯨꯖꯤꯜꯂꯝꯃꯤ ꯂꯩꯁꯅꯥꯁꯨ ꯃꯆꯟꯅꯨꯄꯤ ꯈꯛꯇꯤ ꯄꯥꯟꯅꯕ ꯉꯝꯂꯝꯕꯅꯤ ꯑꯗꯨꯕꯨ ꯃꯇꯣꯝꯇꯅ ꯃꯈꯣꯏ ꯑꯅꯤꯕꯨꯗꯤ ꯄꯥꯟꯅꯕ ꯉꯝꯗꯕꯅ ꯃꯅꯦꯝꯒ ꯃꯆꯜꯒꯅ ꯐꯨꯖꯤꯜꯂꯛꯄꯗꯨꯗ ꯆꯩꯅꯥꯗꯨ ꯈꯥꯡꯕ ꯉꯝꯗ
ngamnaba ngakthoknaba kandi hotnarami adubu aniga magadi kaidagi manaba yagani anidusu makhut pena phuri haikanda waraduna yare khara phuradi matungda asumye wahangani ngangi khalaba ngasi phuri basidagi hira sathina phuni se kawgon ma changasi changasi lao lao asi haina mama masado sokton leiriba nupidu hanna phawa yenglamdana sangkirami leisnasu tapna masado na heduna ayo ayo pura hinchabi ngangtani isayu ga se popo makai puramine khangni banoi horen aina chakta thungan ge khangni asi haina leisnadu masado ngamboi ngamdaboi sekau tawduna imumda sangkirami asumna nami nini humni hawkre mama masa sangdana purabanina leisnado masa lengbu otpa ngamda thabain khangdu ngamboi ngamdaboi tawrabanina ayuki sak thangat pa yar matamduda sai thabani haina thulakpadu ubada manem ibema tombina isau langlapna mo ibema nangbu khara ngana hogatlaga thabain khangdu tawba yadro migidi sai sing tok matam oiraklabasida hautik tar nangna sai thabani thoraglibasibu nati aikoigi sak sibu numidang kun sarsi hari ima hoinabu adumaini yani hairadi aigidi kaisu kaideda kare hek thena thonglaga numidang hek ngana sabaiduni pasi yengone aigi chi thaktaga hangana khumbas kainu da ima adumaina aibu hek taran bari tahan minuda ima na haibidu khak namaudi chumna pakum pijabani mahong amagi mungni pakunga tik piba yadra mal ho ima hoina ne chak thengi thengde dana isau tawrido namana sa sangdana ayu phubirabani na isa se pop he poptana thabain khang tawbada ngamdre aduna tapna tawribani kharadi thengba tar mi phubuna kaliba chairung manbana khutuna mi phuba khakta thongna phaboina tawrido aduna thabain khang tawdana chakato sasat thongnaga saradi kayam phani adugumba phabadadi amate khanba hairun asi haina leisnadu phet haidoklaga satkirami tombidi ngakpana kham thenglami nongma masanubi ga khatnabadudasu madi mamungna sumna ngangba sakpa hai haibasi tahoba nate aduna adumna yamna thazadana tan hiksana nganglamliba mayamduda madi ngehak wa ngangu phawba kaw makhai mayaka nu leirabani adubu mamau nupina phet haidoklaga satkibagi sahumda wakhalak-tuna mathabak adu yeiduna hari kaya tamasin mari helibanu masi hey ngai khonya imai san nang puri badudi naram chatuna ninya nangumanasu nangi nong adugi matik san warak pibani ko warak tabisidia ngai khonya amuka su phuki gi lawnya laisna chalambudu sapleplaga mamaidu phatlawno onsillaga yainge phuna siedi ngasidi imagi misang oido weibe masu leijabanina tanyam sar nahandabu namana sa misang oi khibagi ngambay wan adubu ngasidi imana tom tanina laina phuba ngamni tombi mamaugi waduda masadu khangprek pu khanglami masanu pi leitabudusu khangning singnaktuna haibet pakatna wakhalda hais asengki mu phuraktana nahan phukiyena puning leiramni ni madi makhatana hausilupa yabanati asi khanna tombido tausinaraklami yare ibema nangon sinaraganya khanaba lemba nate sahi matang siga mine mu ukhraganya mamaugon sinaraga khanayedana nona khini ima kire dum ising na hayu kaidauge aidi nang kaidaubai kidoriba sinphen phadana kaliba nasindo isanu pa tawthoklabadi sugai khangdri ho nasanu pa nadi imagi nasindo oidaba ngangbani adu hana sugai yoina hairami maha papido adama hairamiba matu thirabanina mabo hek pokliba mama engondagi magi nupini helabane mama hendradi kaino hayengwai siramdai phauba magi seba sebi tawbidoribadi aine aduna aine hena luna khanba taba asi haina leisnadu mana ngamle khanna phet haidoklaga satkirami is kitana kari suleitabi magumanasu laina laksakida khoidause pro saida ko adubudi khanidana isanu pa lakhisanoba kaino pagai ta hisilaga puhangeba asi haina tombi atopa kana sunattaba mamau aduna kitara laksaki khanna mabukta phatalawsing kaya khanduna mamau adubu awaba karam haina pisigi khalami matamna sumhaukibana numitto khara leitharaklabadu phawbada masana piduna hanjilaktribadu tombi mipaiba khajik phawa poklamde adumna maphai phudru leiringaida masanupa thanildo masanupi hanjilaktringaida thabak chathokluba hanjilakpana hanbaduda
kitang pakhat papopna masinda tapna. Masige ngangsia mabung si hanjilakjingai da hanjila o haishamakta da hanjilaktieb. Mabung na hanglatlaga karino ba ina kumdawrise. Haibaga tawbaga Thanildo mamado onsilaga. Ima isaldi ude kaizakrage. Aina nang maman hoidanya amta salusu hoidan thakibaninya. Kaidawrabano khangde maduge ngangdo hausit phawa hanjilaktre. Ima ikoi isalse mina kai kainyo ngangnare ko yam hainare. Ima namta ngang sakran tawbiyu. Aina hairabadi fazaba wa oide. Kari hainaribanonya mathau leitadana hainariba oirini taruno nakungwai sinabani. Thanil mana dukluna hariba waduda mama ibemana ithau thausaduna kumlaklibadada sor sangna hondoklaga. Ima nasanupise nangna dumaina kankhatmanana naw yam sarobani ko. He rai bungo migi miwa khra taraga nasalbunya adumna lamket lamaibi amagum khanduna wa ngangbadudi ima kaya taba nungaite ko. As pilabani ko ima. Isalse lamket lamaibi oire haibinati. Ing tapi pakhal tabi mo oinaba say thangbiu haibani pawtak pibiu haibani da. Yare nasalbunya panagadabagi saru natudu hanang tuwaro. Laisnanabu kaidorogene. Kaidawbai o natudu nanya ai sinse sugaingi haiba. Laisnanabu adumay haibrani. Oinya madasu nang sugayu hayenya. Ngaklamba Thanildo mamagi wadu tabada masindum singlaga noklami. Mana noklibadudi matuna mamada phagi oina haiba wadu mamana asengbu oina khanle haina nokpani. Adumagbu mamai be mamadi masanupana dumna nokpadu uraga mangonda karimna nokliboi khanna hena saugattuna. Ibungo sauba nang isibu nama ingonda karimna riba haiduro. Ha nangdi natu yamna nungsibagi mongneba. Ha Natuda namai chinchi sugayu kai silibane ba isa tani aphaba mama paning ba isa harise isa tani harise. Thanil noklambadu khajik phajilaga tapna ma adugi nateba aina namauda wadu haiba loijringaida laisnado imungdagi ipapa kana sinthoraklami aduga khonjeldu tanik ima kaidawrage mo manemgi isau sauba khonjelduda laisnana kiduna tatu leplaga leirami. Matauda Thanildo magi nupido pakatpana wa haiba ngamje khana taptharap tawna. Kaidawrageni pakatkanu kaino hayuse. Maninglonggi hambung marakta mi leiba tawna. Yare haujikpu kadaidagi mino tamnaiga wa haijilakanu ko kaisu tawdabani. Aikoina sok koina lairaklibasia kaisu tawde ko. Nupa mamangda kisannaba ka tawradana yengning tabana mitsin nare. Asi haina tombidu phet haidoklaga satkirami. Laisnanadi mana dukmi paina pakhatsana haribaduda thausadabagi matau ulambadu kitangdi nungaizadi. Magi nupigi nungaizada mataudu khangladuna Thanil themjinbu oina tapna. Yarse natumta leibaduda usi hodungi makhol oiramasu yaida. Hoi adum noiramasu yaida. Parisi lausamasi. Hoi asi haina matai manausu tapna sangkirami. Somda mamau na haiba wado thajadaba sabagi wani madi masanupi oiramni khanna pakhatna maninglomda hatu sensat tawdo lakpada lamyaida masanupi ge he kong launa waisilami. Ayo as kanano hai aini nya kaino nangna tawrisi bo ha mamang thonga domna changlaki di haidadana kaino ba nangna tawrisi sumangda imaga tasawori sanaramaduda tasaw leibudu kiduna lona maninglomda changakpani tang sidieba nangbu ngasai di siani na thoki dai aduga mo hajilai sida kamdawriba ho numit phalamdre aduga halaiba kaino nya nangbu numit thaban gamta yenghaudrabro hoi nang ne he taw thabak sinanya sam pangli bisibu kari gi noibi. Asi haina tombi sauri masanupi gi makoktuda makhut khodomi duna kakak ilami matangduda masanupaga amang nupiga su changlaktuna sanariba warido haifi tahureduna masanupado wadi haida haifek khongdem laklampi. Tombi masamo ubada khasik ikairibani. Adubo ikai khangdabi hidak leite haibagum masanupigi asoibado mamangnupido oina taisilaklampi. Masi pumnamaksia masigi mau apaw bisna thokalibaniba. Mani isanupisi wanman masida yumsi leiba ngamdadana lona sinaba thorang lamlimneba. Mamagi wadu tabada Thanil ngaglapna magi nupida yenglaklampi. Laisnasu mati kaisu tawde haibagum wahaida mangakto hairaklampi. Thanilsu magi nupigi pukjal khangmana wadu makha taraga
mama masal matu makhoi pumba khaibung tanabani khali aduna tapna sor sang hundoklaga yarse ibemo nangsu sa na funeral do honglo chalo tabra nangsu sai singdu losilu hoi asi haina karim ta hairamda lesna do sakhumlom da sankirami mamong sankramatung tombido masanu pada on silaga ibunga nangna na tusi asukan khat isi kari hinoba ima yari soi de lepsi wasi makata na rosi ai suwar pm to honglu kige aduga soram to gondoktana angto potharu kige asi hairam laga thanil mama na ngangli sakliba mayamadu amata tada magi katam na sankirami tombidi mana thokpa ma adumak ngangdru lehawrami numit adumasu adumak hawkirami matamna sum hawkibana hapta ma haijilakli mama masadugi lamja sajattadi ahongba mata leiramdi hanagi hanagumna adumak mawadubu mitopni tabak sunaba lakpini haibagi wakhalda makoina lemja sadu leiraga mawaduna imung manung tabaing khang pumba tawgadabani haibagi wakhalda nungai thoklammi tasingna laisna sodomna tawbadu nungai sadi mapurebana tabak sataba numit amada tapna wa hongdoraklammi makoita waamda khanasiba kaiwano imaga ibimaga gi mawse moigibu moidi asumna sum taro leram kashu khaluno laisna magi wado mapuroibana haksina lawdabaduda nungai jaramte aduna pendaba wa haige tawrambadu chaplep khirammi magi nupina wa makha taraktabaduda thanildu ngatlapna kaidore kashu tawde wa khanasibu aduro phare ai phikra sudobani amta loisilukige asikhak hairamlaga laisnado tamna haugattuna kadudagi thokhirammi thanilsu matun haininglibudu khanglibani adubu mama amadi masanupi anido phana haidunasu ngangdunasu ahongma leiroi khanbana wado makha taraktanaba kakkibani masu magi nupina waro kraiba khanglibani adubu khangsinada sadu lehoribani numit adugi numidang wairam mamsilaklabadu phawbada mataw leibidu nungthil thokhibadagi hanjilaktabaduda mabung adudi pakhatpai sawningboy mamagi manakta laktuna ima iseldo kaya sakani hairamke adu hanglibu kaigino hojik phawba hanjilaktribasidani hanglibasi kaimta warun selamani ma selamadi bai adu natraduna fatta nungda asauba aduguma haihida wado hai aduga ne aina khangna hairiba ima hoina phai khanmado adumak taw wa tawge nangna yawbirakan nangidi nangi nupido adum panaja thanil mama na wa amatek hairubaga nupi pusilakpasida wa hairuba kanade khanna makok to hairaga mamai leiduna thokhirami mathangi numitta mamai bemaduna haibamak masa nupi du sienbagi nupa mayumdagi ahal humkak laktuna pawhanba laklammi thanilsu masaldo tasingna sile khanbada masado pakhatlama pumba kokhiduna nupa mayumgi mikhaiga harau harau wari sanarami asumna ngana thimbiro haina nupa mayumgi mikaisu hankirami ahalaman mayam tawduna mataw leibibu ngana thinbiraklammi ahal masen yanaduna thuna luhongnaba walepnabaduda mataw leibisu mana pam awon pot makhai pudaba yaroi haina ningai tawrammi mamai bemadusu mana angama makhaidi lepsinbibani adubu mana lepsilibadudagi hena pidaba yaroi haina ningai tawbaduda masanupidu themge haida masanupada oina onsillaga hai asauba nasanupina hari mayam sibu kamdausi hari none ima mana hari badu makti loina aina piba ngamboide khutta selsu yamna leibanati aduna mana khra themjinbiyo aduga yaradi kaino ni nupa masa tuhongba haibasi phagi nate aduga ningongidi amuk pibada loirabani amuk khana piba yaba nate aduna ne nasala sini puge hari makai imana puhaningliba ima aisu piningdaba nate adubo ꯑꯩꯈꯣꯏꯅ ꯐꯤꯕꯝ ꯐꯕ ꯅꯠꯇꯕꯁꯤꯗ ꯀꯥꯏꯗꯒꯤ ꯁꯦꯜꯅꯣ ꯍꯥꯏꯕꯅꯤ ꯑꯗꯨꯒꯤꯗꯤ ꯀꯩꯁꯨ ꯂꯩꯕ ꯅꯠꯇꯦꯗ ꯄꯨꯒꯦꯔꯥ ꯂꯥꯛꯀꯦꯔꯥ ꯏꯐꯪꯗ ꯐꯪꯕ ꯊꯕꯛꯅꯤ ꯏꯃꯥ ꯃꯤꯗꯒꯤ ꯃꯨꯛ ꯄꯨꯁꯤꯟꯕ ꯍꯥꯏꯗꯣ ꯁꯤꯡꯕ ꯉꯝꯗ꯭ꯔꯗꯤ ꯍꯌꯦꯡꯋꯥꯏ ꯏꯆꯥ ꯏꯁꯨ ꯍꯛꯇꯛ ꯐꯥꯎꯕ ꯋꯥꯗꯣꯔꯤꯕꯅꯤꯅꯦ ꯏꯁ ꯃꯆꯥ ꯐꯥꯎꯕ ꯌꯥꯎꯗ꯭ꯔꯤ ꯑꯗꯨꯒ ꯍꯧꯖꯤꯛꯇꯒꯤ ꯃꯆꯥ ꯃꯁꯨꯒꯤꯒ ꯈꯟꯕ ꯍꯧꯔꯦꯅꯦ ꯏꯃꯥ ꯃꯈꯣꯏꯗ ꯇꯣꯛꯄꯤꯔꯨꯁꯦ ꯑꯩꯒꯤ ꯁꯅꯥꯁꯤ ꯀꯥꯏꯊꯣꯛꯄꯤꯔꯣ ꯑꯗꯨꯒ ꯀꯔꯤꯅꯣ ꯏꯕꯦꯝꯃꯅ ꯄꯥꯝꯕ ꯍꯥꯏꯗꯣ ꯂꯩꯕꯤꯔꯣ ꯊꯥꯅꯤꯜ magi nupina pithorakliba sanaduda amuk yeng magi nupida amuk nungaitana yenglaga tapna nangbu tanada naplisi sida ngairibadai siga muk
ꯋꯥꯗꯣ ꯍꯥꯏꯕ ꯂꯣꯏ ꯐꯥꯗ꯭ꯔꯤꯉꯩꯗ ꯃꯃꯥ ꯏꯕꯦꯝꯃꯅ ꯃꯃꯧ ꯅꯨꯄꯤꯒꯤ ꯃꯈꯨꯠꯇꯒꯤ ꯁꯅꯥꯗꯣ ꯇꯥꯞ ꯂꯥꯎꯅ ꯂꯥꯛꯇꯨꯅ ꯂꯧꯔꯒ ꯌꯥꯔꯦ ꯁꯤ ꯑꯣꯏꯔꯗꯤ ꯏꯃꯥ ꯑꯝꯇ ꯉꯥꯏꯈꯣ ꯂꯩꯁꯅꯥꯅ ꯀꯩꯒꯤꯅꯣꯕ ꯊꯥꯅꯤꯜꯅ ꯑꯁ ꯅꯪꯗ ꯇꯨꯃꯤꯟ ꯂꯩꯌꯨ ꯁꯅꯥꯗꯨ ꯄꯤꯔꯣ ꯇꯣꯝꯕꯤ ꯃꯆꯥꯅꯨꯄꯥꯒꯤ ꯃꯇꯧꯗꯨꯗ ꯁꯥꯎꯅ ꯁꯦ ꯅꯣꯏꯒꯤ ꯅꯥꯄꯣꯠꯀꯥꯅꯦ ꯑꯃꯠꯇ ꯍꯦꯛ ꯁꯣꯛꯆꯔꯣꯏꯗ ꯏꯃꯥ ꯅꯃꯧ ꯅꯨꯄꯤꯒꯤ ꯃꯄꯥꯝꯗꯒꯤ ꯇꯝꯂꯛꯄ ꯁꯅꯥꯁꯦ ꯑꯁꯤꯝꯇ ꯉꯥꯏꯔꯕꯅꯤ ꯃꯅꯥꯗ ꯄꯛꯂꯤꯕꯁꯦ ꯌꯥꯔꯦꯕ ꯁꯅꯥ ꯍꯥꯏꯁꯤꯗꯤ ꯆꯥꯃꯔꯛ ꯁꯥꯕ ꯌꯥꯏ ꯀꯩꯗꯧꯒꯦ ꯏꯆꯜꯅ ꯃꯄꯨꯛꯅꯤꯡ ꯋꯥꯔꯧꯅ ꯆꯠꯈꯤꯕꯗꯣ ꯑꯩꯈꯣꯏꯗꯁꯨ ꯅꯨꯡꯉꯥꯏꯍꯧꯔꯣꯏ ꯁꯤ ꯏꯃꯥ ꯀꯥꯏꯕꯤꯔꯨꯔꯣ ꯊꯨꯅ ꯇꯣꯝꯕꯤꯗꯨꯁꯨ ꯃꯃꯧꯅ ꯏꯐ ꯐꯅ ꯍꯥꯏꯔꯛꯂꯤꯕ ꯋꯥꯗꯨꯗ ꯈꯖꯤꯛ ꯐꯥꯎꯕ ꯃꯃꯧꯒꯤ ꯈꯟꯗ ꯃꯆꯥ ꯅꯤꯡꯉꯣꯜ ꯑꯗꯨꯒꯤ ꯃꯅꯤꯡ ꯊꯨꯡꯂꯕꯗꯤ ꯈꯟꯅ ꯍꯔꯥꯎꯅ ꯁꯅꯥꯗꯨ ꯀꯥꯏꯕ ꯆꯠꯈꯤꯔꯝꯃꯤ ꯑꯗꯨꯕꯨ ꯊꯥꯅꯤꯜꯗꯤ ꯃꯥꯒꯤ ꯅꯨꯄꯤꯒꯤ ꯏꯍꯥꯡ ꯍꯥꯡꯂ ꯃꯅꯥꯗꯨꯗ ꯅꯨꯡꯉꯥꯏꯇꯅ ꯌꯦꯡꯂꯒ ꯑꯩꯒꯤ ꯅꯥꯛꯇ ꯍꯦꯛ ꯂꯥꯛꯄꯗꯒꯤ ꯀꯔꯤꯒꯨꯝꯕ ꯃꯁꯛ ꯊꯣꯛꯄ ꯑꯃ ꯐꯥꯎꯕ ꯅꯪꯒꯤꯅꯤ ꯍꯥꯏꯗꯅ ꯊꯣꯟꯕꯤꯕ ꯉꯝꯗꯦ ꯑꯗꯨꯕꯨ ꯅꯪꯅꯗꯤ ꯅꯄꯥꯝꯗꯒꯤ ꯄꯨꯖꯔꯛꯄ ꯁꯅꯥ ꯂꯨꯄꯥ ꯄꯨꯝꯕ ꯂꯣꯏꯅ ꯏꯃꯨꯡꯁꯤꯒꯤ ꯇꯣꯛꯄꯤꯔꯣ ꯀꯩꯗꯧꯒꯦ ꯍꯤꯡꯃꯤꯟꯅꯕ ꯍꯥꯏꯁꯤꯗꯤ ꯑꯋꯥ ꯅꯨꯡꯉꯥꯏ ꯁꯔꯨꯛ ꯌꯥꯃꯤꯟꯅꯕꯗꯨ ꯅꯠꯇ꯭ꯔꯣ ꯁꯅꯥ ꯂꯨꯄꯥ ꯋꯥꯠꯇ ꯄꯥꯗꯅ ꯂꯩꯔꯕꯁꯨ ꯏꯄꯨꯔꯣꯏꯕꯒꯤ ꯃꯤꯅꯨꯡꯁꯤ ꯐꯪꯗ꯭ꯔꯕꯗꯤ ꯅꯨꯄꯤ ꯑꯩꯈꯣꯏꯒꯤꯗꯤ ꯄꯨꯝꯅꯃꯛ ꯑꯔꯦꯝꯕꯅꯤ ꯑꯗꯨꯕꯨ ꯑꯩꯒꯤꯗꯤ ꯃꯈꯣꯏ ꯇꯥꯟꯅ ꯑꯩꯕꯨ ꯑꯁꯨꯛ ꯅꯨꯡꯁꯤꯕꯤꯔꯤꯕꯁꯤꯗꯤ ꯑꯩ ꯃꯁꯤꯗꯒꯤ ꯍꯦꯟꯕ ꯀꯔꯤꯝꯇ ꯄꯥꯝꯖꯗꯦ ꯅꯪꯒꯤ ꯋꯥꯇꯥꯁꯤꯗꯤꯕ ꯑꯩꯕꯨ ꯏꯀꯥꯏꯗꯅꯕ ꯍꯥꯏꯖꯤꯟꯕ ꯃꯥꯜꯂꯤꯗ ꯅꯠꯆꯗꯦ ꯑꯁꯦꯡꯕꯅꯤ ꯑꯩꯅ ꯍꯥꯏꯖꯔꯤꯁꯤ ꯑꯁꯤ ꯍꯥꯏꯔꯒ ꯂꯩꯁꯅꯥꯗꯨ ꯑꯄꯦꯟꯕ ꯃꯤꯅꯣꯛ ꯑꯃ ꯅꯣꯛꯁꯤꯜꯂꯝꯂꯒ ꯏꯃꯨꯡꯂꯣꯝꯗ ꯆꯪꯈꯤꯔꯝꯃꯤ ꯊꯥꯅꯤꯜꯁꯨ ꯈꯪꯂꯤꯕꯅꯤ ꯃꯥꯒꯤ ꯅꯨꯄꯤꯒꯤ ꯄꯨꯛꯅꯤꯡ ꯑꯗꯨꯅ ꯃꯥꯁꯨ ꯐꯥꯒꯤ ꯑꯣꯏꯅ ꯍꯥꯏꯔꯨꯕꯅꯤ ꯑꯗꯨꯕꯨ ꯃꯄꯨꯛꯅꯤꯡꯗꯗꯤ ꯃꯥꯒꯤ ꯅꯨꯄꯤꯅ ꯄꯨꯝꯅꯃꯛꯇꯒꯤ ꯃꯥꯒꯤ ꯃꯤꯅꯨꯡꯁꯤ ꯑꯗꯨꯅ ꯏꯍꯦꯟ ꯍꯦꯜꯂꯤ ꯈꯜꯂꯝꯕꯗꯨꯅ ꯃꯥꯁꯨ ꯑꯄꯦꯟꯕ ꯃꯤꯅꯣꯛ ꯑꯃ ꯅꯣꯛꯆꯔꯤꯕꯅꯤ ꯑꯗꯨꯝꯅ ꯃꯇꯧ ꯂꯩꯕꯤꯅ ꯍꯥꯏꯕ ꯃꯈꯩ ꯑꯃꯠꯇ ꯋꯥꯠꯍꯟꯗ ꯍꯥꯞꯇꯨꯅ ꯑꯋꯣꯡ ꯑꯋꯣꯟ ꯇꯝꯗꯨꯅ ꯂꯨꯍꯣꯡꯕꯤꯈꯤꯔꯝꯃꯤ ꯃꯄꯥꯝꯗ ꯃꯅꯤꯡ ꯃꯈꯥ ꯇꯧꯅ ꯁꯦꯠꯅꯤꯡꯕꯗ ꯁꯦꯠ ꯆꯥꯅꯤꯡꯕꯗ ꯆꯥ ꯂꯩꯔꯛꯄꯤ ꯅꯨꯄꯤꯗꯨ ꯂꯨꯍꯣꯡꯕ ꯅꯣꯡꯉꯥꯟꯕꯗꯨꯗ ꯍꯩꯇ ꯃꯪꯒꯣꯜ ꯂꯝꯗꯨ ꯇꯩꯔꯝꯃꯤ ꯃꯇꯝꯗꯨꯗ ꯃꯥꯒꯤ ꯅꯨꯄꯥꯒꯤ ꯃꯁꯤ ꯃꯌꯨꯝꯄꯥꯟ ꯈꯪꯗꯕꯤ ꯑꯃ ꯂꯩꯔꯤꯕꯗꯨ ꯃꯁꯝ ꯃꯅꯥ ꯏꯐꯥ ꯐꯥꯟ ꯍꯧꯒꯠꯂꯛꯂꯝꯃꯤ ꯁꯅꯥꯇꯣꯝꯕꯤ ꯃꯧ ꯑꯅꯧꯕꯤꯅ ꯍꯩꯕꯣꯏ ꯍꯩꯇꯕꯣꯏ ꯇꯩꯔꯤꯕ ꯂꯝꯗꯨ ꯍꯥꯏꯐꯦꯠ ꯃꯨꯟꯅ ꯌꯦꯡꯂꯒ ꯁꯧ ꯂꯥꯎꯅ ꯀꯔꯤ ꯋꯥꯏ ꯈꯨꯇꯩꯅꯣ ꯁꯤꯕꯣ ꯃꯈꯣꯏꯒꯁꯨ ꯑꯃꯠꯇ ꯃꯥꯟꯅꯗ꯭ꯔꯦꯅꯦ ꯃꯇꯧ ꯂꯩꯕꯤ ꯃꯌꯨꯝꯗ ꯑꯣꯏꯔꯕꯗꯤ ꯃꯃꯥꯅ ꯃꯅꯝ ꯉꯥꯡꯂꯛꯄ ꯃꯥꯅ ꯊꯣꯛꯄ ꯉꯝꯅꯕ ꯑꯃ ꯍꯦꯛꯇ ꯈꯨꯝꯖꯤꯜꯂꯗꯕꯅꯤ ꯑꯗꯨꯕꯨ ꯃꯤꯒꯤ ꯌꯨꯝꯗꯨꯗ ꯃꯧ ꯑꯣꯏꯅ ꯂꯥꯛꯂꯕꯅꯤꯅ ꯂꯥꯛꯄꯗꯁꯨ ꯉꯥꯏꯔꯤꯕꯒꯤ ꯀꯤꯕꯣꯏ ꯄꯥꯈꯠꯄꯣꯏ ꯃꯆꯤꯟꯗꯨ ꯀꯥꯈꯠꯂꯒ ꯐꯥꯎꯕ ꯋꯥ ꯑꯃꯠꯇ ꯍꯥꯏꯕ ꯉꯝꯖꯗ ꯇꯥꯇꯨ ꯌꯦꯡꯗꯨꯅ ꯂꯩꯔꯝꯃꯤ ꯃꯤꯠꯌꯦꯡꯗꯨꯅ ꯍꯦꯟꯅ ꯁꯥꯎꯅꯤꯡꯂ ꯃꯥꯜꯂꯤ ꯁꯅꯥꯇꯣꯝꯕꯤꯗꯨ ꯍꯦꯟꯅ ꯈꯣꯟ ꯀꯟꯅ ꯑꯗꯨꯃꯥꯏꯅ ꯌꯦꯡꯂꯒ ꯂꯩꯌꯨ ꯍꯥꯏꯕ ꯅꯠꯇꯦꯅꯦ ꯐꯖꯅ ꯇꯩꯌꯨ ꯍꯥꯏꯕꯅꯤꯗ ꯃꯆꯥꯅꯨꯄꯤꯅ ꯂꯥꯎ ꯈꯣꯡꯂꯤꯕꯗꯨ ꯇꯥꯕꯗ ꯁꯪꯒꯣꯏꯗ ꯊꯕꯛ ꯇꯧꯔꯝꯕꯤ ꯃꯃꯥꯗꯨ ꯂꯨꯍꯣꯡ ꯅꯣꯡꯉꯥꯟꯕꯒ ꯑꯗꯨꯝꯅ ꯍꯦꯛ ꯇꯧꯕꯗꯨ ꯐꯖꯗꯦ ꯈꯟ ꯃꯪꯒꯣꯜꯂꯣꯝꯗ ꯑꯣꯟꯁꯤꯜꯂꯛꯇꯨꯅ ꯍꯩ ꯑꯆꯧꯕꯤꯌꯥ ꯑꯉꯥꯡꯁꯦ ꯂꯥꯛꯄꯗ ꯉꯥꯏꯔꯤꯉꯩꯅ ꯅꯪ ꯑꯗꯨꯃꯥꯏꯅ ꯀꯟꯅ ꯉꯥꯡꯁꯤꯜꯂꯕꯗꯤ ꯄꯥꯈꯠꯂꯝꯃꯅꯤꯅꯦ ꯀꯔꯤꯒꯤ ꯄꯥꯈꯠꯄꯅꯣ ꯃꯌꯨꯝ ꯄꯥꯟꯅꯤꯅ ꯈꯪꯉꯗꯤ ꯂꯥꯛꯑꯗꯤꯅꯦ ꯊꯕꯛꯀꯨꯝꯕ ꯂꯣꯏꯅ ꯍꯩꯔꯒ ꯂꯥꯛꯐꯝ ꯊꯣꯛꯇ꯭ꯔꯣ ꯃꯌꯨꯝꯗ ꯄꯥꯅꯤꯡꯂꯤꯕ ꯂꯝꯐꯥꯎ ꯐꯖꯅ ꯇꯩꯕ ꯍꯩꯇꯦꯅꯦ ꯍꯥꯏꯅ ꯁꯅꯥꯇꯣꯝꯕꯤꯗꯨ ꯃꯥꯅ ꯊꯣꯛꯄ ꯑꯃ ꯉꯥꯡꯗꯅ ꯏꯃꯨꯡꯂꯣꯝꯗ ꯆꯪꯈꯤꯔꯝꯃꯤ ꯃꯇꯧ ꯂꯩꯕꯤꯗꯨ ꯃꯤꯀꯨꯞꯇꯨꯗ ꯃꯥꯅ ꯊꯥꯏꯅ ꯃꯅꯝꯕꯗ ꯉꯥꯡꯈꯤ ꯃꯌꯥꯝꯗꯨ ꯂꯣꯏꯅ ꯅꯤꯡꯁꯤꯡꯂꯛꯂꯝꯃꯤ ꯅꯤꯡꯁꯤꯡꯂꯛꯄ ꯃꯤꯀꯨꯞꯇꯨꯗ ꯃꯤꯠꯂꯨꯗꯒꯤ ꯄꯤꯔꯥꯡ ꯏꯍꯧꯅ ꯃꯆꯤꯟꯗ ꯇꯞꯅ 이놈아 일할래 애나디 이놈아부 ꯑꯇꯣꯞꯄ ꯌꯨꯝꯅꯥꯛ ꯁꯥꯒꯩꯗꯒꯤ ꯂꯥꯛꯄꯅꯤ ꯈꯟꯅ ꯃꯤꯇꯣꯞꯅꯤ ꯈꯟꯅ ꯍꯥꯏꯔꯣꯏꯗꯕ ꯀꯌꯥ ꯇꯧꯔꯣꯏꯗꯕ ꯀꯌꯥ ꯇꯧꯈꯤꯕꯅꯤ ꯑꯗꯨꯕꯨ ꯉꯁꯤꯗꯤ ꯑꯩꯁꯨ ꯀꯞꯅꯤꯡꯕꯗꯨꯅ ꯋꯥꯗꯨ ꯃꯈꯥ ꯇꯥꯕꯗꯤ ꯉꯝꯗ ꯇꯨꯃꯤꯟꯅ ꯅꯣꯟꯊꯗꯨꯅ ꯂꯩꯔꯝꯃꯤ ꯃꯥꯅ ꯃꯁꯤ ꯂꯦꯡꯗ ꯂꯩꯕꯗꯨꯗ ꯃꯅꯦꯝꯅ ꯅꯨꯡꯉꯥꯏꯇꯕꯗꯨ ꯀꯣꯛꯅꯕ ꯍꯥꯏꯗꯅ ꯈꯣꯟ ꯀꯜꯂꯞꯅ ꯃꯁꯤꯒꯤ ꯑꯉꯥꯡꯁꯤꯗꯤꯕ ꯃꯆꯜ ꯑꯁꯤ ꯅꯨꯡꯉꯥꯏꯈꯤꯔꯣꯏ ꯍꯥꯏꯕꯒ ꯑꯝꯇ ꯈꯟꯗꯦꯕ ꯃꯇꯧ ꯂꯩꯕꯤ ꯃꯅꯦꯝꯒꯤ ꯋꯥꯗꯨꯗ ꯋꯥꯈꯜ ꯂꯥꯛꯇꯨꯅ ꯂꯝ ꯇꯩꯔꯤꯕꯗꯨ ꯂꯣꯏꯁꯤꯟꯅꯕ ꯍꯣꯠꯅꯔꯝꯃꯤ ꯑꯁꯨꯝꯅ ꯃꯉꯥꯅꯤ ꯆꯥꯛꯀꯧꯕꯗꯨ ꯐꯥꯎꯕꯗꯤ ꯃꯅꯦꯝ ꯑꯗꯨꯁꯨ ꯋꯥ ꯀꯟꯕ ꯍꯥꯏꯗꯕꯗꯨꯗ ꯃꯅꯦꯝꯗꯨꯗꯤ ꯈꯔ ꯐꯕ ꯃꯥꯜꯂꯦ ꯍꯥꯏꯅ ꯈꯟꯗꯣꯛꯂꯝꯃꯤ ꯑꯁꯣꯝꯗꯅ ꯑꯄꯣꯛꯄꯤ ꯃꯃꯥꯗꯨꯗꯤ ꯃꯆꯥ ꯅꯤꯡꯉꯣꯜꯅ ꯌꯨꯝꯅꯥꯛ ꯁꯥꯒꯩ ꯑꯣꯟꯗꯨꯅ ꯃꯤꯒꯤꯗꯤ ꯂꯩꯈꯤꯕ ꯅꯨꯃꯤꯠ 4-5ꯅꯤꯗꯨ ꯃꯥꯒꯤ ꯃꯐꯝꯗꯗꯤ ꯆꯍꯤ ꯀꯌꯥ ꯂꯥꯞꯅꯈ꯭ꯔꯕꯒꯨꯝ ꯃꯁꯥꯗꯨ ꯂꯩꯐꯝ ꯆꯥꯐꯝ ꯈꯪꯂꯝꯗꯦ ꯃꯆꯥ ꯅꯤꯡꯉꯣꯜ ꯀꯔꯤ ꯆꯥꯔꯝꯒꯅꯤ ꯀꯔꯤ ꯁꯦꯠꯂꯝꯒꯅꯤ ꯀꯔꯝꯅꯕꯨ ꯂꯩꯔꯝꯒꯅꯤ ꯈꯟꯕꯗ ꯍꯦꯛ ꯆꯦꯟꯇꯥ ꯄꯨꯔꯝꯃꯤ ꯃꯅꯦꯝꯒꯤ ꯃꯇꯧꯗꯨꯗ ꯂꯩꯁꯅꯥꯗꯨ ꯅꯣꯛꯅꯤꯡꯕꯅ ꯂꯣꯏꯔꯕꯅꯤ ꯑꯗꯨꯃꯛꯄꯨ ꯑꯃꯨꯛ ꯅꯣꯛꯂꯨꯔꯕꯗꯤ ꯀꯔꯦꯝꯅꯩ ꯈꯟꯅ ꯅꯣꯛꯆꯔꯝꯗꯦ ꯑꯗꯨꯒꯤ ꯃꯍꯨꯠ ꯏꯪꯅ ꯇꯞꯅ ꯏꯃꯥ ꯍꯣꯏ ꯏꯃꯥ ꯆꯥꯛ ꯆꯥꯅꯕ ꯇꯧꯔꯁꯤ ꯑꯁ ꯑꯩꯅꯦ ꯆꯥꯛꯀ ꯆꯥꯅꯤꯡꯗ꯭ꯔꯦꯗ ꯅꯆꯥꯅꯨꯄꯤꯗꯣ ꯅꯨꯄꯥ ꯃꯌꯨꯝꯗꯨꯗ ꯀꯔꯝꯅ ꯂꯩꯔꯝꯅꯤ ꯈꯟꯕꯗ ꯑꯩꯁꯦ ꯅꯤꯡꯊꯣꯟ ꯄꯣꯝꯂꯕꯅꯤ ꯀꯩꯁꯨ ꯇꯧꯔꯝꯃꯣꯏꯗ
ꯃꯥꯅ ꯃꯌꯨꯝ ꯄꯥꯜꯂꯤꯅꯦ ꯇꯧꯔꯤꯗꯣ ꯀꯔꯤꯁꯨ ꯍꯩꯈꯤꯗꯕꯅꯤ ꯅꯨꯄꯥ ꯃꯌꯨꯝꯒꯤ ꯃꯤꯈꯩꯅ ꯀꯔꯝꯅ ꯂꯣꯏꯅꯔꯝꯒꯅꯤ ꯈꯟꯕꯗ ꯏꯃꯥꯅꯦ ꯃꯤ ꯄꯥꯏꯗꯕ ꯉꯝꯗꯦꯅꯦ ꯀꯩꯁꯨ ꯇꯧꯔꯝꯂꯣꯏꯗ ꯇꯧꯕꯒꯤꯕꯨꯗꯤ ꯅꯤꯡꯉꯣꯜꯅ ꯃꯌꯨꯝ ꯄꯥꯟꯕꯁꯦ ꯃꯃꯥ ꯃꯄꯥꯅ ꯍꯦꯟꯅ ꯋꯥꯅꯩ ꯍꯥꯏꯕꯗꯣ ꯆꯨꯝꯕ ꯖꯥꯠꯅꯤ ꯑꯩꯈꯣꯏꯒꯤ ꯏꯃꯥꯁꯨ ꯑꯩꯅ ꯂꯨꯍꯣꯡꯗꯨꯅ ꯌꯨꯝꯁꯤꯗ ꯂꯥꯛꯈꯤ ꯃꯇꯝꯗꯣ ꯃꯥ ꯌꯥꯝꯅ ꯋꯥꯈꯤ ꯍꯥꯏꯅ ꯇꯝꯃꯤ ꯃꯃꯧꯒꯤ ꯋꯥꯗꯨ ꯇꯥꯕꯗ ꯇꯣꯝꯕꯤ ꯋꯥꯗꯤ ꯍꯥꯏꯗ ꯃꯃꯧꯗꯨ ꯅꯨꯡꯉꯥꯏꯇꯅ ꯌꯦꯡꯂꯛꯂꯝꯃꯤ ꯃꯥ ꯅꯍꯥꯟ ꯃꯈꯩ ꯃꯃꯧꯗꯨ ꯁꯥꯒꯩ ꯑꯃꯒꯤꯗꯤ ꯇꯥꯡꯅ ꯐꯪꯖꯕꯤ ꯅꯤꯡꯉꯣꯜꯅꯤ ꯃꯃꯥ ꯃꯄꯥꯅ ꯂꯨꯅ ꯆꯥꯟꯅ ꯌꯣꯛꯆꯔꯛꯄꯤꯅꯤ ꯍꯥꯏꯕꯁꯤ ꯈꯜꯂꯨꯗꯕꯅꯤ ꯑꯗꯨꯅ ꯃꯃꯥꯡꯉꯩ ꯃꯇꯝꯗ ꯃꯃꯧꯗ ꯃꯤꯇꯣꯞꯅꯤ ꯈꯟꯅ ꯎꯠꯈꯤꯕ ꯊꯧꯑꯣꯡ ꯃꯌꯥꯝꯗꯨ ꯅꯤꯡꯉꯝꯂꯛꯇ꯭ꯔꯤ ꯑꯗꯨꯅ ꯏꯇꯞ ꯇꯞꯅ ꯉꯁꯤꯗꯤ ꯏꯃꯧꯅ ꯇꯨꯝꯂꯨꯔꯕ ꯅꯅꯦꯝ ꯑꯩꯕꯨ ꯍꯧꯗꯣꯛꯂꯤ ꯑꯩꯅ ꯏꯃꯧꯕꯨ ꯏꯆꯥ ꯅꯤꯡꯉꯣꯜꯃꯛꯅꯤ ꯈꯟꯅ ꯂꯣꯏꯅꯕꯤꯔꯝꯂꯕꯗꯤ ꯉꯁꯤ ꯑꯩꯅ ꯏꯆꯥ ꯅꯤꯡꯉꯣꯜꯕꯨ ꯃꯤꯅ ꯑꯣꯠꯄꯤ ꯅꯩꯕꯤꯔꯝꯒꯗ꯭ꯔꯥ ꯍꯥꯏꯗꯨꯅ ꯈꯜꯂꯤꯕꯁꯦ ꯈꯜꯂꯝꯗꯕꯁꯨ ꯌꯥꯕꯅꯤ ꯑꯗꯨꯕꯨ ꯏꯆꯥ ꯅꯤꯡꯉꯣꯜ ꯑꯗꯨꯗꯤ ꯑꯩꯅ ꯌꯨꯝꯕꯥꯂꯣꯟ ꯑꯃꯠꯇ ꯇꯝꯕꯤꯈꯤꯗꯕꯅ ꯁꯣꯏꯗꯅꯗꯤ ꯃꯤꯒꯤ ꯌꯨꯝꯗꯨꯗ ꯋꯥꯔꯝꯂꯅꯤ ꯍꯥꯏꯁꯤ ꯈꯪꯏ ꯏꯃꯥ ꯑꯗꯨꯒꯤꯗꯤ ꯀꯩꯁꯨ ꯈꯜꯂꯨꯅꯨꯗ ꯌꯨꯝꯕꯨ ꯄꯥꯜꯂꯕꯗꯤ ꯉꯝꯅ ꯉꯝꯅꯕ ꯍꯣꯠꯅꯔꯛꯄꯗ ꯂꯣꯏꯅ ꯍꯩꯔꯛꯄꯅꯤꯗ ꯑꯩꯁꯨ ꯍꯥꯟꯅꯗꯤ ꯀꯩꯁꯨ ꯍꯩꯔꯛꯄ ꯅꯠꯇꯦ ꯁꯤꯗ ꯂꯥꯛꯄꯗꯒꯤ ꯂꯣꯏꯅ ꯍꯩꯔꯤꯁꯤꯗꯤ ꯑꯁꯤ ꯍꯥꯏꯅ ꯂꯩꯁꯤꯅ ꯃꯅꯦꯝꯕꯨ ꯊꯦꯝꯖꯤꯟꯕꯤꯗꯨꯅ ꯆꯥꯛ ꯆꯥꯊꯣꯛꯍꯜꯂꯝꯃꯤ ꯑꯗꯨꯕꯨ ꯑꯁꯣꯝꯗ ꯃꯇꯧ ꯂꯩꯕꯤꯗꯨꯗꯤ ꯅꯨꯡꯉꯥꯏꯅ ꯂꯩꯕ ꯍꯥꯏꯗꯨꯗꯤ ꯑꯣꯏꯗ꯭ꯔꯤ ꯂꯨꯍꯣꯡꯂꯕ ꯃꯇꯨꯡ ꯍꯞꯇꯥ ꯑꯅꯤꯃꯨꯛꯀꯤ ꯇꯨꯡꯗꯒꯤꯗꯤ ꯃꯅꯦꯝ ꯑꯗꯨꯒ ꯃꯌꯨꯝ ꯄꯥꯟꯕ ꯈꯪꯗꯕꯤ ꯃꯅꯝ ꯑꯃ ꯂꯩꯔꯤꯕꯗꯨꯒꯅ ꯈꯣꯡꯊꯥꯡ ꯈꯨꯗꯤꯡ ꯌꯦꯡꯁꯤꯟꯕꯗ ꯃꯥ ꯁꯣꯔ ꯐꯥꯎꯕ ꯆꯥꯅꯤꯡ ꯇꯥꯅ ꯍꯣꯟꯕ ꯉꯝꯗ꯭ꯔꯕꯅꯤ ꯃꯗꯨꯒꯤ ꯃꯊꯛꯇ ꯃꯄꯨꯔꯣꯏꯕꯗꯨꯁꯨ ꯃꯇꯨ ꯎꯔꯒꯅ ꯃꯇꯨꯒꯤ ꯋꯥ ꯍꯥꯏꯕ ꯃꯃꯥ ꯃꯄꯥ ꯎꯔꯒꯅ ꯃꯃꯥ ꯃꯄꯥꯒꯤ ꯋꯥ ꯍꯥꯏꯕ ꯅꯨꯄꯥ ꯃꯈꯜ ꯑꯃ ꯑꯣꯏꯔꯝꯗꯅ ꯃꯌꯥꯝꯗꯨꯒꯤ ꯃꯊꯛꯇ ꯃꯄꯨꯔꯣꯏꯕꯗꯨ ꯂꯥꯛꯅꯕꯅ ꯍꯦꯟꯅ ꯋꯥꯔꯕꯅꯤ ꯑꯗꯨꯃꯛꯄꯨ ꯃꯌꯨꯝ ꯄꯥꯜꯂꯨꯔꯕꯅꯤꯅ ꯑꯃꯨꯛ ꯍꯜꯂꯛꯄꯤ ꯑꯣꯏꯗꯨꯅ ꯑꯀꯥꯏꯕ ꯌꯨꯝꯕꯥꯟ ꯑꯣꯏꯅꯤꯡꯗꯕꯗꯒꯤ ꯌꯨꯝ ꯑꯗꯨꯗ ꯋꯥꯅꯗꯨꯃꯛ ꯌꯥꯅꯕ ꯂꯦꯜꯂꯝꯃꯤ ꯐꯅ ꯅꯨꯄꯥ ꯃꯌꯨꯝꯗ ꯋꯥꯔꯁꯨ ꯃꯄꯥꯝꯂꯣꯝꯗꯒꯤ ꯃꯅꯝ ꯃꯅꯥ ꯈꯥꯡꯕ ꯀꯟꯕꯤ ꯑꯣꯏꯌꯨ ꯍꯥꯏꯕꯗꯨꯅ ꯊꯧꯅꯥ ꯑꯣꯏꯗꯨꯅ ꯑꯋꯥꯕ ꯀꯣꯡꯒꯥꯏ ꯈꯥꯡꯗꯨꯅ ꯃꯧꯕꯨ ꯃꯤꯇꯣꯞꯅꯤ ꯈꯜꯂꯤꯕꯗꯨꯗꯒꯤ ꯋꯥꯈꯜꯗꯨ ꯏꯃꯨꯡ ꯑꯗꯨꯒꯤ ꯃꯤꯈꯩꯅ ꯍꯣꯡꯗꯣꯛꯅꯕ ꯀꯟꯅ ꯍꯣꯠꯅꯖꯅ ꯂꯦꯟꯈꯤꯔꯝꯃꯤ